ꯏꯆꯟ ꯅꯣꯡꯗꯥꯏꯔꯦꯝꯕꯕꯨ ꯏꯟꯊꯣꯛꯅꯕ ꯍꯣꯠꯅꯩ꯫ ꯑꯗꯨꯕꯨ ꯍꯣꯠꯅꯔꯁꯨ ꯉꯝꯗꯦ꯫ ꯅꯨꯄꯥ ꯍꯥꯏꯁꯤꯗꯤ ꯅꯨꯄꯥꯅꯤ꯫ ꯄꯥꯡꯒꯜ ꯄꯨꯊꯣꯛꯇꯨꯅ ꯅꯨꯄꯤ ꯃꯆꯥ ꯑꯃꯕꯨ ꯅꯥꯟꯊꯣꯛꯇꯅꯕ ꯐꯥꯖꯤꯟꯕꯗꯤ ꯑꯔꯨꯕ ꯊꯕꯛ ꯅꯠꯇꯦ꯫ ꯏꯁꯤꯡ ꯑꯁꯧꯕꯗ ꯆꯤꯅꯤ ꯅꯠꯇ꯭ꯔꯒ ꯍꯦꯛ ꯁꯧꯗꯣꯛꯄ ꯌꯥꯕ ꯃꯈꯩ ꯍꯥꯞꯆꯤꯟꯕꯒ ꯃꯥꯟꯅꯩ꯫ ꯅꯣꯡꯗꯥꯏꯔꯦꯝꯕꯅ, "ꯐꯅ ꯏꯟꯊꯣꯛꯂꯕꯁꯨ ꯆꯠꯄꯤꯒꯗꯕ ꯅꯨꯄꯥ ꯅꯠꯇ꯭ꯔꯦ ꯑꯩ꯫ ꯌꯨꯅꯝ ꯅꯝꯍꯟꯕꯗꯤ ꯀꯩꯁꯨ ꯅꯠꯇꯦ꯫ ꯕꯤꯌꯔ ꯕꯣꯇꯜ ꯑꯃ, ꯑꯅꯤ, ꯑꯍꯨꯝ, ꯃꯔꯤ ꯃꯥꯏꯗ ꯊꯛ ꯊꯛ ꯍꯩꯖꯤꯟꯕꯗ ꯀꯔꯤꯁꯨ ꯅꯠꯇꯦ꯫ ꯃꯅꯝ ꯋꯪ ꯋꯪ ꯅꯝꯂꯗꯧꯕꯅꯤ꯫ ꯍꯥ?" ꯆꯤꯟꯕꯥꯜ ꯈꯖꯤꯛꯇꯪ ꯆꯤꯡꯈꯠꯂꯛꯏ, ꯑꯗꯨꯒ ꯅꯣꯛꯏ꯫ ꯃꯤꯠ ꯑꯅꯤꯗꯨꯁꯨ ꯈꯨꯖꯤꯜꯂꯤ꯫ ꯎꯁꯤꯠꯇꯕ, ꯍꯩꯅꯗꯕ ꯅꯨꯄꯤꯗ ꯆꯣꯞꯄ ꯅꯨꯄꯥ ꯑꯃꯒꯤ ꯁꯛꯇꯝ ꯂꯧꯗꯨꯅ ꯏꯆꯟꯕꯨ ꯈꯨꯠ ꯅꯥꯝꯃꯅ ꯐꯥꯔꯒ ꯊꯝꯃꯤ꯫ ꯑꯗꯨꯒ ꯈꯨꯠ ꯅꯥꯝꯃꯅ ꯅꯥꯟꯊꯣꯛꯅꯕ ꯍꯣꯠꯅꯕꯗ ꯆꯈꯥꯏꯗꯨꯅ ꯇꯥꯔꯤꯕ ꯉꯥꯡꯂꯞ ꯆꯠꯂꯕ ꯁꯝꯂꯥꯡꯗꯨ ꯍꯥꯏꯗꯣꯛꯏ꯫ "ꯌꯨ ꯅꯠꯇ꯭ꯔꯒ ꯍꯤꯗꯥꯛ ꯉꯥꯎꯕ ꯁꯥꯕꯕꯨ ꯀꯌꯥꯝ ꯂꯨꯕ ꯊꯕꯛꯅꯣ? ꯃꯌꯦꯛ ꯆꯪꯕꯁꯨ ꯅꯠꯇꯦ꯫ ꯍꯤꯔꯣꯅꯦ ꯑꯩ꯫ ꯑꯗꯨꯅ ꯃꯈꯜ ꯈꯨꯗꯤꯡ ꯁꯛꯇꯝ ꯂꯥꯡꯕ ꯍꯩ꯫ ꯕꯤꯌꯔ ꯕꯣꯇꯜ 50 ꯊꯛꯂꯁꯨ ꯏꯆꯝ ꯆꯝꯕ, ꯁꯨꯡꯊꯛ ꯊꯛꯇꯕ ꯑꯃꯒꯤ ꯁꯛꯇꯝ ꯂꯥꯡꯕꯁꯨ ꯍꯩ꯫ ꯀꯩꯁꯨ ꯂꯩꯕ ꯊꯕꯛ ꯅꯠꯇꯦ꯫" ꯏꯆꯟꯅ, "ꯍꯤꯔꯣ ꯑꯐꯥꯎꯕ, ꯅꯌꯥꯡꯂꯦꯟꯗꯨ ꯊꯨꯗꯦꯛꯍꯜꯂꯨꯔꯣ꯫ ꯑꯩꯅ ꯂꯩꯀꯥꯏ ꯇꯥꯅꯕ ꯂꯥꯎꯔꯕꯗꯤ ꯅꯪ ꯑꯐꯕ ꯁꯨꯡꯑꯣꯏ ꯑꯣꯏꯔꯣꯏ꯫ ꯅꯃꯥ ꯅꯨꯡꯁꯤꯗꯕꯗꯒꯤ ꯂꯨꯍꯣꯡꯕ ꯌꯥꯈꯤꯗꯕꯅꯤ꯫ ꯅꯪꯁꯨ ꯌꯥꯎꯅ ꯅꯨꯡꯁꯤꯔꯣꯏꯗꯧꯔꯤ꯫ ꯅꯃꯥꯏꯗꯨꯗ ꯇꯤꯟ ꯁꯤꯠꯆꯤꯜꯍꯧꯔꯣ꯫ ꯏꯀꯥꯏꯕ ꯅꯥꯏꯗꯕ ꯅꯇꯧꯗꯨ ꯀꯗꯥꯏꯗꯅꯣ ꯑꯃꯨꯛ ꯎꯠꯂꯨꯆꯣ꯫ ꯁꯨꯡꯌꯦꯡ ꯌꯦꯡꯅꯤꯡꯗꯦ ꯅꯪ꯫ ꯊꯥꯗꯣꯛ, ꯍꯦꯛ ꯊꯥꯗꯣꯛꯇ꯭ꯔꯕ ꯂꯩꯀꯥꯏ ꯃꯤꯌꯥꯝ ꯇꯥꯅꯕ ꯂꯥꯎꯒꯅꯤ꯫ ꯅꯄꯨꯟꯁꯤꯗꯣ ꯍꯧꯒꯠ ꯀꯥꯡꯈꯠꯄ ꯉꯝꯗꯅꯕ ꯁꯤꯟꯒꯅꯤ꯫ ꯇꯨꯡꯒꯤ ꯄꯨꯟꯁꯤꯒꯤ ꯈꯜꯂꯒ ꯅꯁꯥꯅ ꯈꯪꯅ ꯑꯩꯕꯨ ꯊꯥꯗꯣꯛꯑꯣ꯫" ꯅꯣꯡꯗꯥꯏꯔꯦꯝꯕꯗꯨ ꯁꯥꯎꯒꯠꯂꯛꯀꯗ꯭ꯔꯥ, ꯏꯀꯥꯏꯒꯗ꯭ꯔꯥ ꯈꯜꯂꯒ ꯂꯩꯊꯣꯛꯑꯒ ꯃꯆꯤꯟ ꯈꯨꯝꯂꯒ ꯅꯣꯛꯏ꯫ ꯅꯥꯎꯕꯒ ꯈꯥꯕꯒꯁꯨ ꯂꯣꯟꯅ ꯅꯣꯛꯏ, ꯅꯣꯡꯗꯥꯏꯔꯦꯝꯕꯒꯤ ꯃꯇꯧ ꯑꯗꯨ ꯎꯔꯒ꯫ ꯅꯣꯡꯗꯥꯏꯔꯦꯝꯕꯅ, "ꯑꯣꯀꯦ, ꯑꯣꯀꯦ, ꯌꯨꯝꯕꯨꯅ ꯇꯥꯜꯂꯕꯅꯤꯅ ꯑꯩ ꯆꯠꯀꯅꯤ꯫ ꯆꯠꯇꯕꯁꯨ ꯌꯥꯔꯣꯏ, ꯃꯔꯝꯗꯤ ꯌꯨꯝ ꯅꯠꯇꯦ ꯃꯐꯝ ꯑꯁꯤ꯫ ꯅꯠꯇ꯭ꯔ ꯈꯥꯕ, ꯅꯥꯎꯕ?" ꯅꯥꯎꯕꯅ, "ꯑꯧ ꯗꯗꯥ꯫" ꯈꯥꯕꯅ, "ꯑꯩꯒꯤꯁꯨ ꯌꯨꯝ ꯅꯠꯇꯦ꯫" ꯅꯣꯡꯗꯥꯏꯔꯦꯝꯕꯅ, "ꯈꯥꯕ, ꯅꯪꯗꯤ ꯂꯩꯍꯧꯈꯤꯗ꯭ꯔꯥ? ꯏꯀꯥꯏꯖꯗ꯭ꯔꯣ ꯃꯤꯒꯤ ꯃꯌꯨꯝꯗ ꯂꯩꯗꯣꯏꯁꯦ?" ꯑꯁꯤ ꯍꯥꯏꯔꯒ ꯃꯤꯠꯆꯤ ꯈꯠꯆꯤꯜꯂꯛꯏ꯫ ꯏꯆꯟꯅ, "ꯑꯉꯥꯡ ꯑꯅꯤꯗ ꯑꯣꯟꯁꯤꯟꯒꯅꯨ꯫" "ꯍꯣꯏ, ꯍꯣꯏ, ꯑꯣꯟꯁꯤꯜꯂꯔꯣꯏ꯫ ꯊꯤꯅ ꯆꯩꯕꯤꯔꯒꯁꯨ ꯇꯥꯟꯊꯣꯛꯑꯦ꯫ ꯅꯨꯡꯁꯤꯔꯝꯕꯗꯩ ꯅꯨꯡꯁꯤꯗꯦ, ꯀꯣꯏꯆꯩꯁꯨ ꯆꯩꯕꯤꯔꯦ꯫ ꯍꯨꯔꯥꯟꯕ ꯃꯤꯡꯊꯣꯜꯁꯨ ꯄꯤꯕꯤꯔꯦ꯫ ꯂꯥꯛꯑꯕꯅꯤꯅ ꯀꯩꯅꯣꯝꯃꯗꯤ ꯍꯨꯔꯥꯜꯂꯒ ꯄꯨꯔꯅꯤ꯫ ꯄꯨꯔꯒꯦꯀꯣ?" "ꯄꯨꯒꯦꯔꯥ ꯄꯨꯔꯣꯏꯔꯥ ꯅꯪꯒꯤ ꯑꯄꯥꯝꯕꯅꯤ꯫ ꯑꯩ ꯍꯥꯟꯅ ꯊꯥꯗꯣꯛꯑꯣ꯫" "ꯑꯦ, ꯅꯪ ꯊꯥꯗꯣꯛꯈ꯭ꯔꯗꯤ ꯑꯩꯅ ꯍꯨꯔꯥꯟꯗꯣꯔꯤꯕꯁꯤꯗꯤ ꯀꯃꯥꯏ ꯍꯨꯔꯥꯟꯗꯣꯏꯕ?" "ꯍꯨꯔꯥꯟꯕ, ꯍꯨꯔꯥꯟꯕ, ꯐꯖꯕ ꯋꯥꯔꯥ?" "ꯐꯖꯗꯕ ꯋꯥꯗꯨꯅꯦ ꯑꯩꯉꯣꯟꯗ ꯅꯪꯅ ꯉꯁꯥꯏꯗꯒꯤ ꯆꯩꯕꯤꯔꯤꯁꯦ꯫ ꯑꯃꯨꯛꯇ ꯃꯤꯒꯤ ꯄꯣꯠꯅꯥ ꯑꯃ ꯍꯨꯔꯥꯟꯖꯔꯛꯇ꯭ꯔꯤꯕ ꯄꯨꯟꯁꯤꯅꯤ꯫ ꯅꯪꯅ ꯍꯨꯔꯥꯟꯕ ꯍꯥꯏꯕꯤꯔꯦ, ꯑꯩ ꯀꯔꯤꯁꯨ ꯁꯥꯎꯗꯦ꯫ ꯍꯨꯔꯥꯟꯕ ꯍꯥꯏꯔꯤꯕ ꯅꯪꯕꯨ ꯑꯩꯅ ꯉꯁꯤ ꯅꯥꯏꯇꯣꯝ ꯂꯩꯔꯤꯉꯩ ꯍꯨꯔꯥꯟꯗꯨꯅ ꯄꯨꯖꯕ ꯇꯥꯔꯦ, ꯋꯥꯔꯧꯕꯤꯔꯣꯏ꯫" ꯏꯆꯟ ꯇꯍꯥ ꯇꯍꯥ ꯅꯥꯎꯕꯒ ꯈꯥꯕꯒꯗ ꯌꯦꯡꯉꯛꯏ꯫ "ꯅꯥꯎꯕ, ꯂꯩꯀꯥꯏ ꯇꯥꯟꯅꯕ ꯂꯥꯎ꯫ ꯅꯔꯤꯜ ꯂꯩꯔꯗꯤ ꯂꯥꯎ, ꯅꯥꯎꯕ ꯈꯥꯕ꯫ ꯅꯪꯁꯨ ꯂꯥꯎꯕ ꯌꯥꯎꯁꯤꯜꯂꯨ꯫" ꯈꯥꯕꯒ ꯅꯥꯎꯕꯒꯗꯨ ꯈꯨꯠ ꯑꯅꯤꯃꯛ ꯊꯥꯡꯒꯠꯂꯤ, ꯑꯗꯨꯒ ꯃꯉꯛꯇꯨ ꯐꯠ ꯐꯠ ꯍꯥꯏꯔꯛꯏ, "ꯂꯥꯎꯔꯣꯏ, ꯂꯥꯎꯔꯣꯏ꯫" ꯇꯣꯡꯇꯥꯏꯔꯦꯝꯕꯅ, "ꯑꯗꯨꯅꯤꯗꯅ, ꯃꯔꯝ ꯃꯣꯛꯏ꯫" ꯏꯁꯤ ꯁꯤꯊꯅ ꯈꯤꯛ ꯈꯤꯛ ꯅꯣꯛꯊꯣꯔꯛꯏ꯫ ꯏꯆꯟ ꯁꯥꯎꯔꯝꯕꯗꯒꯤ ꯄꯥꯈꯠꯂꯛꯑꯕꯅꯤ꯫ ꯅꯥꯟꯊꯣꯛꯅꯕ ꯍꯣꯠꯅꯕꯁꯨ ꯂꯦꯞꯇꯦ꯫ ꯈꯥꯕ ꯑꯃꯗꯤ ꯅꯥꯎꯕꯕꯨꯁꯨ ꯌꯦꯡꯉꯤ꯫ "ꯈꯥꯕ, ꯅꯥꯎꯕ, ꯅꯣꯏ ꯑꯅꯤ ꯑꯩꯕꯨ ꯀꯜꯂꯔꯣꯏꯗ꯭ꯔꯣ?" ꯅꯥꯎꯕꯗꯨ ꯂꯨꯈꯝꯗ ꯈꯣꯠꯂꯒ ꯂꯠꯂꯤ ꯂꯠꯂꯤ ꯈꯨꯝꯃꯛꯏ꯫ "ꯏꯆꯦ, ꯗꯗꯥꯒꯤ ꯇꯨꯡ ꯁꯨꯝ ꯏꯟꯅꯈ꯭ꯔꯣ꯫ ꯏꯆꯦꯕꯨ ꯍꯨꯔꯥꯟꯗꯧꯔꯤꯕ ꯃꯤꯁꯦ ꯈꯪꯗꯕ ꯃꯤꯇꯣꯞꯁꯨ ꯅꯠꯇꯦ, ꯏꯆꯦꯕꯨ ꯍꯥꯠꯄ ꯇꯨꯞꯄ ꯇꯧꯗꯧꯕꯁꯨ ꯅꯠꯇꯦ꯫ ꯅꯨꯡꯁꯤꯅ ꯂꯨꯅ ꯇꯧꯕꯤꯒꯗꯕ ꯃꯤꯅꯤ꯫ ꯑꯩꯈꯣꯏꯅꯁꯨ ꯈꯪꯕ꯫ ꯑꯗꯨꯅ ꯏꯆꯦ, ꯗꯗꯥꯅ ꯏꯆꯦ ꯍꯨꯔꯥꯟꯖꯔꯁꯅꯨꯗ꯫ ꯃꯤꯠ ꯎꯏꯁꯤꯜꯂꯒ ꯂꯩꯔꯒꯦ꯫ ꯎꯗꯕ ꯁꯥꯔꯒ ꯀꯣ, ꯍꯨꯔꯥꯟꯕ ꯑꯣꯏꯗꯣꯏꯅꯤꯅ꯫" ꯈꯥꯕꯅ, "ꯑꯩꯁꯨ ꯆꯞ ꯃꯥꯟꯅꯩ꯫ ꯏꯆꯦ ꯏꯆꯟ, ꯏꯆꯦꯁꯨ ꯏꯕꯥꯏꯁꯨ ꯑꯩꯉꯣꯟꯗꯗꯤ ꯆꯞ ꯃꯥꯟꯅꯅ ꯅꯨꯡꯁꯤꯕꯅꯦ꯫ ꯌꯥꯔꯒꯗꯤ ꯅꯈꯣꯏ ꯑꯅꯤ ꯄꯨꯟꯅ ꯂꯩꯃꯤꯟꯅꯔꯣ꯫ ꯏꯕꯥꯏ, ꯏꯆꯦꯁꯦ ꯍꯨꯔꯥꯟꯈ꯭ꯔꯣ꯫ ꯏꯆꯦ ꯁꯪꯂꯤꯕ ꯑꯩꯈꯣꯏ ꯑꯅꯤꯁꯦ ꯇꯨꯝꯁꯤꯟꯅꯔꯒꯦꯀꯣ꯫ ꯅꯥꯎꯕꯒ ꯑꯩꯒꯅ ꯎꯔꯗꯤ ꯍꯨꯔꯥꯟꯕ ꯆꯤꯡꯗ꯭ꯔꯦꯕ꯫ ꯅꯥꯎꯕ, ꯆꯪꯉꯁꯦ꯫" "ꯆꯪꯕꯅ ꯐꯔꯅꯤ꯫ ꯏꯆꯦ, ꯗꯗꯥ, ꯑꯩꯈꯣꯏ ꯑꯅꯤ ꯆꯪꯉꯒꯦ꯫ ꯍꯨꯔꯥꯟꯒꯦꯔꯥ ꯐꯨꯅꯒꯦꯔꯥ ꯅꯣꯏ ꯑꯅꯤ ꯊꯣꯛꯄ ꯇꯧꯔꯣ꯫" ꯅꯣꯡꯇꯥꯏꯔꯦꯝꯕꯅ, "Okay, good night, sugar dream꯫" ꯑꯅꯤꯗꯨꯁꯨ ꯂꯥꯎꯔꯝꯃꯤ, ꯇꯨꯡ ꯍꯟꯅ ꯌꯦꯡꯂꯒ, "Okay, good night, ꯍꯨꯔꯥꯟꯕ ꯗ꯭ꯔꯤꯝ꯫" ꯏꯆꯟꯅ, "ꯅꯥꯎꯕ, ꯈꯥꯕ, ꯅꯥꯎꯕ!" ꯃꯆꯦꯅ ꯅꯥꯎꯕ ꯈꯛꯇꯪ ꯀꯧꯕꯗ ꯍꯧꯅ ꯈꯨꯝꯂꯒ ꯃꯆꯦꯒꯤ ꯅꯥꯛꯇ ꯄꯥꯏꯔꯛꯄꯅ ꯍꯥꯟꯕ ꯅꯥꯎꯕꯅꯤ꯫ ꯑꯗꯨꯕꯨ ꯉꯁꯤꯗꯤ ꯇꯥꯁꯤꯟꯅꯈꯤꯗ꯭ꯔꯦ꯫ ꯈꯥꯕꯒ ꯂꯦꯡꯒꯣꯟꯅꯗꯨꯅ ꯏꯃꯨꯡꯗ ꯇꯨꯝꯐꯝ ꯀꯥꯗ ꯆꯪꯈ꯭ꯔꯦ꯫ ꯏꯆꯟꯅ ꯀꯟꯅ ꯀꯟꯅ ꯂꯥꯎꯕꯗꯨꯗ ꯅꯣꯡꯗꯥꯏꯔꯦꯝꯕꯅ ꯏꯆꯟꯒꯤ ꯈꯨꯠ ꯑꯅꯤꯗꯨ ꯌꯦꯠꯀꯤ ꯈꯨꯕꯥꯛ ꯑꯆꯧꯕꯗꯨꯅ ꯁꯨꯄꯥꯏ ꯄꯥꯏꯁꯤꯜꯂꯤ, ꯑꯗꯨꯒ ꯑꯣꯏ ꯊꯪꯕ ꯈꯨꯕꯥꯛ ꯑꯆꯧꯕꯗꯨꯅ ꯂꯥꯎꯔꯤꯕ ꯆꯤꯝꯕꯥꯜ ꯑꯗꯨ ꯃꯦꯟꯁꯤꯜꯂꯤ꯫ ꯅꯣꯡꯗꯥꯏꯔꯦꯝꯕꯅ, "ꯂꯥꯎꯒꯅꯨ, ꯂꯥꯎꯔꯒ ꯀꯥꯟꯅꯕ ꯀꯔꯤꯁꯨ ꯂꯩꯔꯣꯏ꯫" ꯅꯝꯗꯨꯅ ꯃꯄꯥꯟꯗ ꯄꯨꯊꯣꯛꯄ ꯍꯧꯔꯛꯏ꯫ ꯇꯌꯥꯜꯒ ꯄꯥꯔꯤꯒꯁꯨ ꯃꯥꯡꯒꯣꯜꯗ ꯏꯐꯣꯡ ꯐꯣꯡꯅ ꯑꯗꯨꯃꯛ ꯂꯦꯞꯇꯨꯅ ꯂꯩꯔꯝꯃꯤ꯫ ꯗꯌꯥꯜꯅ, "ꯄꯨꯊꯣꯔꯛꯑꯕꯣ?" ꯄꯥꯔꯤꯅ, "ꯁꯦꯁ, ꯀ꯭ꯂꯣꯔꯣꯐꯣꯝ ꯌꯥꯎꯗ꯭ꯔꯁꯨ ꯌꯥꯅꯤꯅ ꯑꯗꯨꯗꯤ꯫ ꯌꯥꯕꯨ ꯌꯥꯒꯗ꯭ꯔꯣ?" ꯈꯨꯠ ꯑꯅꯤꯗꯨ ꯄꯤꯁꯨꯝ ꯃꯊꯛꯇ ꯈꯜꯂꯒ ꯄꯥꯛꯊꯔꯒ ꯌꯦꯡꯉꯤ꯫ ꯄꯥꯔꯤꯅ, "ꯌꯥꯔꯗ꯭ꯔꯣ? ꯌꯥꯗꯧ ꯃꯥꯟꯕ꯭ꯔꯣ?" ꯅꯣꯡꯗꯥꯏꯔꯦꯝꯕꯅ, "ꯃꯤꯅꯥꯏ ꯑꯅꯤ, ꯋꯥꯊꯤ ꯉꯥꯡꯂꯤꯗꯣ꯫ ꯈꯨꯠꯁꯦ ꯍꯦꯛ ꯅꯥꯟꯊꯣꯛꯑꯗꯤ ꯂꯥꯎꯕ ꯍꯧꯔꯛꯑꯅꯤ꯫ ꯍꯣꯔꯦꯟ ꯒꯥꯔꯤ ꯃꯅꯨꯡꯗ ꯀꯃꯥꯏꯅ ꯇꯧꯗꯣꯔꯤꯒꯦ? ꯊꯨꯅ ꯑꯝꯇ ꯄꯨꯊꯣꯔꯛꯑꯣ꯫" ꯄꯥꯔꯤꯗꯨ ꯇꯐꯤꯡ ꯇꯐꯤꯡ ꯐꯤꯈꯥꯎꯗꯒꯤ ꯔꯨꯃꯥꯜ ꯑꯊꯨꯞꯄ ꯑꯃ ꯄꯨꯊꯣꯔꯛꯏ꯫ "ꯁꯤ ꯌꯥꯔꯗ꯭ꯔꯣ? ꯈꯔꯒ ꯍꯥꯞꯆꯤꯟꯁꯤꯔꯣ?" ꯗꯌꯥꯜꯅ, "ꯌꯥꯍꯜꯂꯁꯦ, ꯂꯦꯛꯊꯈꯤꯕꯗꯩ ꯍꯧꯒꯠꯂꯛꯇ꯭ꯔꯗꯤ ꯑꯃꯁꯤꯁꯨ ꯑꯃꯨꯛ ꯁꯣꯔꯥ ꯁꯣꯟꯅꯒꯅꯤ꯫" ꯅꯣꯡꯗꯥꯏꯔꯦꯝꯕꯅ, "ꯅꯣꯏ ꯑꯅꯤ ꯇꯟꯖꯥ ꯃꯦꯟꯖꯥ ꯌꯥꯝ ꯈꯪꯗ꯭ꯔꯤꯁꯤ ꯀꯩꯒꯤꯅꯣ? ꯅꯆꯤꯟ ꯑꯗꯨ꯫" ꯄꯥꯔꯤ ꯔꯨꯃꯥꯜꯗꯨ ꯁꯟꯗꯣꯛꯏ ꯈꯨꯕꯥꯛ ꯃꯌꯥꯏꯗꯨꯗ, ꯑꯗꯨꯒ ꯆꯪꯁꯤꯜꯂꯛꯏ꯫ ꯄꯥꯔꯤꯅ, "ꯏꯆꯥ, ꯁꯥꯎ ꯌꯥꯗꯦ, ꯀ꯭ꯂꯣꯔꯣꯐꯣꯝꯅꯤ꯫ ꯅꯅꯥꯇꯣꯟꯗꯨ ꯃꯦꯟꯁꯤꯜꯂꯛꯀꯦꯀꯣ꯫" ꯅꯣꯡꯗꯥꯏꯔꯦꯝꯕꯅ ꯃꯦꯟꯁꯤꯜꯂꯝꯕ ꯃꯆꯤꯟ ꯑꯗꯨ ꯊꯥꯗꯣꯔꯛꯄꯗ ꯄꯥꯔꯤꯅ ꯏꯆꯟꯒꯤ ꯅꯥꯇꯣꯟꯒ ꯆꯤꯟꯒ ꯀꯣꯟꯅꯅ ꯀ꯭ꯂꯣꯔꯣꯐꯣꯝ ꯌꯥꯎꯔꯕ ꯔꯨꯃꯥꯜ ꯑꯗꯨ ꯒꯤꯠ ꯅꯝꯁꯤꯜꯂꯛꯏ꯫ ꯏꯆꯟꯅ ꯈꯖꯤꯛ ꯃꯨꯛꯑꯝꯃꯒ ꯑꯗꯨꯝ ꯅꯣꯡꯗꯥꯏꯔꯦꯝꯕꯗ ꯉꯥꯊꯗꯨꯅ ꯂꯦꯛꯊꯈ꯭ꯔꯦ꯫ ꯄꯥꯔꯤꯅ ꯁꯣꯔꯗꯨ ꯑꯍꯨꯝꯂꯛ ꯀꯥꯝꯊꯣꯛꯏ, ꯑꯗꯨꯒ ꯂꯋꯥꯏꯗ ꯈꯨꯠ ꯍꯥꯞꯂꯒ ꯐꯝꯊꯩ꯫ ꯗꯌꯥꯜꯅ, "ꯇꯧꯔꯤꯁꯤ ꯌꯦꯡꯉꯨ, ꯅꯨꯄꯥꯅꯤ ꯀꯥꯏꯅ꯫ ꯏꯕꯣ, ꯅꯊꯤꯕꯣꯡ ꯆꯥꯔꯨꯅꯨ꯫ ꯊꯕꯛꯁꯦ ꯃꯥꯏ ꯄꯥꯛꯑꯗꯤꯅꯦ, ꯅꯈ꯭ꯌꯥꯠꯇꯣ ꯐꯥꯛꯇꯣꯛꯑꯒ ꯌꯦꯟ ꯃꯇꯨꯝ, ꯑꯣꯛꯁꯥ ꯃꯇꯨꯝ, ꯁꯟꯁꯥ ꯃꯇꯨꯝ ꯄꯨꯝꯌꯣꯠ ꯌꯣꯠꯅꯤꯅꯦ꯫ ꯅꯨꯄꯤ ꯃꯆꯥꯁꯤꯗ ꯔꯨꯃꯥꯜ ꯑꯃꯈꯛ ꯉꯥꯏꯍꯥꯛ ꯅꯝꯕꯒꯤ 100 ꯃꯤꯇꯔ ꯔꯦꯁ 10ꯔꯣꯝ ꯆꯦꯜꯂꯨꯕꯒ ꯃꯉꯥꯏꯅꯦ꯫" ꯅꯣꯡꯗꯥꯏꯔꯦꯝꯕ ꯑꯅꯤꯗꯨꯕꯨ ꯃꯈꯥ ꯇꯥꯅ ꯌꯦꯡꯂꯨꯗꯦ꯫ ꯏꯆꯟꯕꯨ ꯐꯩꯅ ꯄꯝꯈꯠꯈ꯭ꯔꯦ꯫ ꯑꯗꯨꯒ ꯑꯅꯤꯗꯨꯕꯨ ꯌꯦꯡꯂꯒ, "ꯆꯠꯁꯦ, ꯂꯦꯝꯕꯗꯨ ꯊꯧꯖꯤꯜꯂꯣ ꯍꯥꯏꯌꯨ꯫" ꯗꯌꯥꯜꯅ ꯃꯣꯕꯥꯏꯜ ꯂꯧꯊꯣꯛꯄꯒ ꯂꯦꯝꯕꯗꯨ ꯄꯥꯏꯁꯤꯜꯂꯛꯏ꯫ ꯗꯌꯥꯜꯗꯨ ꯃꯃꯥꯡ ꯊꯪꯕ ꯐꯝꯐꯝꯗ ꯐꯠ ꯆꯣꯡꯈꯠꯈꯤ꯫ ꯄꯥꯔꯤꯅ, "ꯑꯃꯨꯛꯇ ꯒꯥꯔꯤ ꯇꯣꯡꯕ ꯐꯪꯗꯕꯁꯨ ꯉꯥꯏ꯫ ꯆꯣꯡꯈꯤꯅꯦ꯫ ꯍꯌꯦꯡ ꯅꯣꯡ ꯍꯦꯛ ꯉꯥꯟꯕꯒ ꯑꯩꯅ ꯅꯪꯕꯨ ꯁꯣꯏꯗꯅ ꯒꯥꯔꯤ ꯄꯦꯟꯗ꯭ꯔꯤ ꯐꯥꯎꯕ ꯇꯣꯡꯍꯟꯕꯤꯒꯦ꯫ ꯋꯥꯔꯨꯅꯨ꯫ ꯅꯨꯄꯤ ꯊꯥꯡꯉ ꯄꯨꯔꯛꯏꯕ ꯃꯃꯥꯟꯅꯕ ꯑꯁꯤꯒꯤ ꯃꯇꯦꯡ ꯄꯥꯡꯕꯤꯒꯦ꯫ ꯊꯣꯡ ꯍꯥꯡꯗꯣꯛꯄꯤꯒꯦ ꯈꯟꯗꯦ꯫ ꯏꯃꯥ ꯏꯄꯦꯝꯃ ꯐꯟ ꯆꯣꯡꯈꯠꯈꯤ꯫" ꯗꯌꯥꯜꯅ, "ꯌꯥꯝ ꯋꯥꯕꯤꯕ, ꯌꯥꯝ ꯈꯟꯕꯤꯕ ꯁꯥꯔꯤ ꯁꯤꯁꯨ꯫" ꯂꯦꯝꯕꯅ, "ꯍꯣ ꯄꯥꯔꯤ ꯏꯕꯨꯡ ꯅꯨꯡꯁꯤꯕ, ꯆꯔꯥꯡ ꯃꯇꯣꯟꯗ ꯇꯣꯡꯉꯒ ꯅꯪꯅ ꯅꯥꯊꯤ ꯐꯥꯏꯕ ꯐꯤꯕꯝꯂ ꯍꯥ? ꯃꯇꯨꯁꯦ ꯀꯨꯏꯅ ꯊꯥꯡꯅꯤꯡꯉꯝꯗꯣꯏꯅꯤ꯫ ꯁꯤꯗꯩꯗꯤ ꯅꯨꯡꯇꯤꯒꯤ ꯊꯥꯡꯈ꯭ꯔꯗꯧꯅꯤ, ꯅꯪꯅ ꯀꯔꯤ ꯈꯪꯗꯅ?" ꯅꯣꯡꯗꯥꯏꯔꯦꯝꯕꯅ, "ꯋꯥꯊꯤꯗꯨ ꯀꯣꯜꯂꯣ, ꯑꯝꯇ ꯊꯧꯔꯣ, ꯃꯤꯅꯥꯏ ꯃꯥꯟꯕ꯫" ꯗꯌꯥꯜꯅ, "ꯅꯥꯎꯕ, ꯈꯥꯕ, ꯊꯣꯡ ꯂꯣꯟꯁꯤꯜꯂꯣ, ꯅꯆꯦ ꯄꯨꯔꯦꯍꯦ, ꯋꯥꯔꯧ ꯌꯥꯗꯦ꯫" ꯂꯦꯝꯕꯗꯨ ꯃꯣꯟꯕꯩ ꯋꯥꯅꯤ꯫ ꯒꯥꯔꯤ ꯈꯨꯊꯧꯗꯤ ꯑꯃꯅ ꯑꯃꯗꯒꯤ ꯇꯥꯕ ꯅꯠꯇꯦ꯫ ꯏꯟꯖꯤꯟ ꯉꯪꯈꯤꯕꯗ ꯉꯥꯏꯔꯤ ꯒꯥꯔꯤꯗꯨ ꯌꯥꯡꯅ ꯍꯦꯛꯇ ꯄꯥꯏꯊꯣꯛꯈꯤ꯫ ꯂꯥꯎꯁꯤꯜꯂꯝꯃꯤꯕ ꯈꯣꯟꯖꯦꯜꯗꯨ ꯇꯥꯕꯗ ꯅꯥꯎꯕ ꯈꯥꯕꯗꯨ ꯐꯠ ꯆꯣꯡꯈꯠꯂꯤ꯫ ꯑꯅꯤꯗꯨ ꯇ꯭ꯔꯦꯛ ꯊꯥꯔꯒ ꯍꯧꯅꯔꯨꯕ ꯂꯩꯇꯅ ꯊꯥꯕꯜ ꯊꯤꯟꯒꯥꯏꯔꯒ ꯆꯣꯡꯊꯩ꯫ ꯆꯣꯡꯕ ꯌꯥꯕ ꯆꯣꯡꯂꯨꯔꯒ ꯂꯣꯡꯅ ꯂꯣꯡꯅ ꯐꯃꯨꯡꯗ ꯇꯥꯏ꯫ ꯅꯥꯎꯕꯅ, "ꯅꯝꯗꯅ ꯊꯨꯡꯅꯈ꯭ꯔꯦ꯫ ꯋꯥꯎ, ꯅꯤꯡꯕ ꯊꯨꯡꯂꯦ꯫ ꯅꯝꯗꯅ ꯊꯨꯡꯅꯔꯦ꯫ ꯑꯝꯇ ꯄꯦꯟꯅ ꯂꯥꯎꯒꯦ꯫" ꯈꯥꯕ ꯅꯥꯎꯕꯒꯤ ꯃꯆꯤꯟꯗꯨ ꯃꯦꯟꯁꯤꯜꯂꯤ, ꯑꯗꯨꯒ, "ꯃꯤ ꯇꯥꯔꯅꯤꯌꯦ, ꯂꯩꯀꯥꯏ ꯃꯌꯥꯝ ꯑꯃꯨꯛ ꯀꯨꯞꯁꯤꯜꯂꯛꯑꯗꯤꯅꯦ꯫" "ꯍꯣꯏꯅꯦ, ꯑꯗꯨꯗꯤ ꯌꯦ!" ꯈꯥꯕꯕꯨ ꯈꯪꯀꯣꯟ ꯀꯣꯟꯁꯤꯜꯂꯤ꯫ ꯈꯥꯕꯅ ꯅꯥꯎꯕꯕꯨ ꯁꯠ ꯏꯟꯊꯣꯔꯛꯏ, ꯑꯗꯨꯒ ꯑꯅꯤꯗꯨ ꯍꯧꯅꯔꯒ ꯄꯨꯟꯅ ꯅꯣꯛꯃꯤꯟꯅꯩ꯫ ꯏꯆꯟ ꯄꯨꯔꯒ ꯆꯠꯈꯤꯕ ꯃꯔꯤꯗꯨ ꯃꯣꯟꯗꯥ ꯑꯃꯗ ꯋꯥꯊꯤ ꯉꯥꯡꯅ ꯉꯥꯡꯅꯗꯅ ꯇꯌꯥꯜꯒꯤ ꯃꯌꯨꯝ ꯃꯥꯏꯀꯩ ꯄꯥꯡꯅꯕ ꯆꯠꯂꯤ꯫ ꯄꯥꯔꯤꯅ, "ꯅꯣꯡꯗꯥꯏꯔꯦꯝꯕ, ꯅꯇꯨꯅ ꯇꯝꯄꯥꯛꯇ ꯃꯣꯟꯒ ꯈꯥꯡꯂꯒ ꯇꯨꯝꯕꯗꯨꯕꯨ ꯀꯔꯤ ꯐꯥꯎꯕꯤꯒꯦ?" "ꯅꯣꯏ ꯅꯄꯥꯗꯣ ꯐꯥꯎꯏ꯫" "ꯑꯦ, ꯑꯩꯈꯣꯏ ꯏꯄꯥꯗꯨ ꯐꯥꯎꯔꯗꯤ ꯑꯩꯒꯨꯝꯕ ꯅꯆꯥ ꯑꯃ ꯄꯣꯛꯄ ꯇꯥꯖꯕꯅꯤ꯫" ꯇꯌꯥꯜꯁꯨ ꯌꯥꯎꯁꯤꯜꯂꯛꯏ꯫ ꯃꯉꯛ ꯑꯗꯨ ꯇꯨꯡꯗ ꯑꯣꯟꯁꯤꯜꯂꯛꯑꯒ ꯅꯣꯡꯗꯥꯏꯔꯦꯝꯕꯕꯨ ꯌꯦꯡꯂꯒ, "ꯁꯦꯁ, ꯌꯥꯗꯦꯀꯣ, ꯃꯤ ꯃꯆꯥꯗꯤ ꯗꯣꯛꯇꯔ ꯄꯣꯛꯈꯤꯗꯧꯔꯦ꯫ ꯅꯨꯄꯥ ꯄꯣꯛꯊ ꯇꯥꯔꯦ, ꯄꯥꯔꯤꯒꯨꯝꯕ ꯍꯥꯏꯔꯗꯤ꯫" "ꯑꯁꯤꯕꯨ ꯋꯥꯅꯤꯅ, ꯅꯨꯄꯥꯒ ꯄꯥꯝꯖꯗꯦ꯫ ꯏꯆꯥ ꯅꯨꯄꯤꯅꯤ ꯄꯣꯛꯇꯣꯏꯁꯦ꯫ ꯏꯆꯥ ꯅꯨꯄꯥ ꯁꯨꯡꯄꯣꯛ ꯄꯣꯛꯑꯣꯏ ꯑꯩꯗꯤ꯫" ꯂꯦꯝꯕꯅ, "ꯄꯣ, ꯄꯣ, ꯅꯨꯄꯤ ꯄꯣ꯫ ꯑꯗꯨꯒ ꯅꯣꯏ ꯅꯃꯥꯗꯧꯅ ꯑꯎ ꯑꯎꯕ ꯑꯣꯟꯁꯤꯜꯂꯒ ꯆꯤꯛꯍꯜꯂꯨ꯫" ꯇꯌꯥꯜ, ꯄꯥꯔꯤ, ꯂꯦꯝꯕ ꯄꯨꯟꯅ ꯅꯣꯛꯃꯤꯟꯅꯩ꯫ ꯅꯣꯡꯗꯥꯏꯔꯦꯝꯕ ꯄꯩꯊꯣꯛꯑꯒ ꯂꯩ꯫ ꯄꯩꯊꯣꯛꯂꯝꯕꯗꯒꯤ ꯏꯆꯟꯕꯨ ꯍꯥꯏꯔꯞꯁꯨ ꯌꯦꯡꯉꯤ꯫ ꯑꯗꯨꯒ ꯊꯣꯡꯅꯥꯎꯗ ꯑꯣꯏꯅ ꯑꯣꯟꯊꯣꯛꯑꯒ ꯂꯩꯊꯣꯛꯂꯒ ꯂꯩꯈꯤ꯫ ꯄꯥꯔꯤꯅ, "ꯏꯀꯥꯏꯔꯦ, ꯏꯀꯥꯏꯔꯦ꯫ ꯅꯨꯄꯥ ꯃꯆꯥ ꯑꯃ ꯏꯀꯥꯏꯔꯦ, ꯅꯨꯄꯤ ꯍꯨꯔꯥꯜꯂꯛꯄꯒꯤ꯫ ꯀꯥꯟꯗꯦ, ꯃꯤ ꯂꯦꯟꯅꯒꯦ ꯑꯩꯁꯨ꯫" ꯃꯣꯕꯥꯏꯜ ꯂꯧꯊꯣꯛꯂꯒ ꯁꯅꯥꯊꯣꯏꯗ ꯀꯣꯜ ꯇꯧꯁꯤꯜꯂꯤ꯫ ꯁꯅꯥꯊꯣꯏꯁꯨ ꯃꯤꯀꯞ ꯊꯣꯔꯛꯄ ꯃꯄꯥ ꯆꯥꯅꯕꯒꯤ ꯀꯣꯜꯗꯨ ꯄꯥꯏꯈꯠꯂꯛꯏ꯫ "ꯍꯜꯂꯣ, ꯊꯣꯏ, ꯇꯥꯕ꯭ꯔꯣ?" "ꯇꯥꯏꯌꯦ꯫ ꯉꯥꯛꯇ ꯎꯏꯒꯦ, ꯂꯥꯡꯒꯅꯨ꯫ ꯏꯁꯩ ꯁꯛꯂꯛꯀꯦꯔꯣ ꯑꯝꯇ? ꯁꯛꯄꯤꯔꯣ꯫" "ꯑꯦ!" ꯂꯦꯝꯕ, ꯇꯌꯥꯜ, ꯅꯣꯡꯗꯥꯏꯔꯦꯝꯕꯗꯨ ꯃꯆꯤꯟ ꯈꯨꯝꯂꯒ ꯅꯣꯛꯏ꯫ ꯂꯛꯅꯒꯦꯅ ꯂꯥꯎꯠ ꯁ꯭ꯄꯤꯀꯔ ꯊꯥꯗꯣꯛꯄꯒꯤꯅꯤ, ꯆꯣꯞꯄꯅ ꯍꯥꯜꯂꯤ꯫ ꯄꯥꯔꯤꯅ, "ꯅꯃꯤꯠ ꯁꯤꯡꯉꯣ, ꯀꯩꯅꯣꯝ ꯍꯥꯏꯕꯤꯒꯦ, ꯅꯨꯄꯤ ꯆꯦꯟꯕꯒꯤ꯫" ꯉꯥꯎꯇ꯭ꯔꯤꯡ ꯐꯩꯇ꯭ꯔꯤꯡ ꯁꯅꯥꯊꯣꯏꯗꯨ ꯃꯤꯠ ꯈꯪꯁꯤꯡ ꯁꯤꯡꯉꯩ꯫ "ꯀꯔꯤ? ꯀꯅꯥ ꯅꯨꯄꯤ ꯆꯦꯜꯂꯦꯕ? ꯅꯪ ꯅꯨꯄꯤ ꯆꯦꯜꯂꯒ ꯑꯩꯉꯣꯟꯗ ꯇꯧꯔꯛꯑꯒ ꯈꯥꯏꯔꯛꯏꯔꯣ? ꯀꯗꯥꯏꯗ ꯂꯩ? ꯍꯥꯏꯔꯛꯑꯣ꯫ ꯅꯃꯥꯏꯗꯨꯗ ꯊꯥꯡꯅ ꯆꯕꯠ ꯆꯕꯠ ꯌꯥꯟꯊꯠꯀꯦ꯫ ꯀꯗꯥꯏꯗ ꯂꯩꯒꯦꯕ ꯅꯪ? ꯍꯥ? ꯅꯉꯛꯁꯝꯗꯨꯗ ꯊꯥꯡꯅ ꯌꯥꯟꯊꯠꯂꯁꯨ ꯎꯁꯤꯠ ꯊꯑꯣꯏꯗꯕ ꯅꯪꯅ ꯅꯨꯄꯤ ꯆꯦꯟꯈꯤꯕꯗ ꯀꯜꯂꯛꯄꯤꯒꯗꯧꯕ ꯅꯨꯄꯤ ꯃꯥꯟꯕ꯭ꯔꯣ? ꯍꯥ? ꯅꯉꯣꯟꯗ ꯍꯦꯟꯕ ꯅꯨꯄꯥ ꯃꯌꯥꯝ ꯑꯃ ꯂꯩꯕꯖꯥꯠꯅꯤ꯫ ꯗꯔꯀꯥꯔ ꯇꯥꯗꯦ꯫ ꯗꯣꯛꯇꯔꯅꯤ ꯀꯥꯏꯅꯒ ꯆꯣꯞꯄꯤꯗꯧ ꯅꯠꯇꯦ꯫ ꯅꯨꯄꯥꯕꯨ ꯚꯥꯔꯤꯗ ꯇꯥ ꯇꯥꯗꯅ ꯂꯩ꯫ ꯑꯃ ꯀꯣꯛ ꯈꯨꯟꯕ ꯌꯥꯏ꯫" ꯂꯦꯝꯕꯅ, "ꯕꯥꯂꯣꯍꯦ, ꯏꯁꯧꯗꯤ ꯃꯩꯅꯦ꯫" ꯇꯌꯥꯜꯅ, "ꯃꯇꯥꯡ ꯆꯥꯗꯅ ꯃꯦꯂꯩ ꯂꯥꯡꯉꯗꯤ ꯑꯗꯨꯅꯤ, ꯃꯁꯥꯅ ꯑꯗꯨꯝ꯫" ꯄꯥꯔꯤꯅ, "ꯑꯁ, ꯐ꯭ꯔꯪ ꯍꯦꯛꯇ ꯁꯥꯎꯒꯠꯂꯛꯏ, ꯀꯔꯤ ꯅꯨꯄꯤꯅꯣ? ꯆꯦꯜꯂꯤꯕ ꯅꯨꯄꯥꯁꯦ ꯑꯩꯒꯤ꯫" ꯁꯅꯥꯊꯣꯏꯅ, "ꯅꯪꯒꯤꯗꯤ ꯈꯪꯉꯦ, ꯌꯥꯔꯦ, ꯀꯅꯥꯅꯣ ꯑꯗꯣ?" ꯄꯥꯔꯤ ꯃꯣꯕꯥꯏꯜꯗꯨ ꯂꯥꯛꯇꯨꯅ ꯂꯪꯁꯤꯜꯂꯛꯏ ꯂꯦꯝꯕꯗ꯫ ꯂꯦꯝꯕ ꯒꯥꯔꯤ ꯊꯧꯅ ꯊꯧꯅ ꯅꯣꯛꯂꯒ ꯄꯥꯔꯤꯅ ꯂꯪꯁꯤꯜꯂꯛꯏꯕ ꯃꯣꯕꯥꯏꯜꯗꯨ ꯇꯥꯞ ꯄꯥꯏꯈꯠꯂꯦ꯫ "ꯁꯅꯥꯊꯣꯏ!" ꯁꯅꯥꯊꯣꯏꯅ, "ꯑꯦ, ꯂꯦꯝꯕ, ꯅꯪꯁꯨ?" "ꯑꯝꯇ ꯁꯥꯎꯒꯠꯂꯛꯈꯤꯅꯨ꯫ ꯆꯦꯜꯂꯤꯕ ꯅꯨꯄꯤꯁꯦ ꯏꯆꯟꯅꯤ, ꯏꯆꯟ꯫" "ꯀꯔꯤꯕ?" ꯈꯣꯡꯒ꯭ꯔꯥꯏ ꯆꯜꯂꯒ ꯉꯛꯅ ꯐꯝꯊꯩ꯫ ꯈꯨꯠꯁꯨ ꯆꯤꯟꯗ ꯊꯝꯃꯤ꯫ ꯂꯦꯝꯕꯅ, "ꯑꯁꯦꯡꯕꯅꯤꯃꯤ, ꯏꯆꯟ ꯆꯦꯟꯕ ꯅꯨꯄꯥꯕꯨ ꯄꯥꯔꯤ ꯑꯣꯏꯔꯝꯒꯗ꯭ꯔꯣ? ꯅꯀꯣꯛ ꯃꯆꯥꯗꯨ ꯈꯜꯂꯨꯅꯦ ꯏꯕꯦꯝꯃ꯫" "ꯅꯠꯇꯦ, ꯅꯠꯇꯦ, ꯏꯆꯟꯗꯨꯕꯨ ꯍꯥꯏꯖꯕ ꯆꯪꯕꯗꯗꯤ ꯌꯥꯗ꯭ꯔꯒ ꯀꯩꯒꯤꯅꯣꯕ ꯆꯦꯜꯂꯤꯗꯨꯕꯨ? ꯑꯝꯇ ꯄꯥꯏꯍꯜꯂꯣ ꯃꯗꯨꯏ ꯅꯨꯄꯤꯗꯣ, ꯑꯝꯇ ꯄꯥꯏꯍꯜꯂꯣꯕ ꯊꯨꯅ꯫ ꯅꯅꯥꯛꯇ ꯂꯩꯇ꯭ꯔꯣ?" "ꯂꯩꯌꯦ, ꯀꯟꯅ ꯁꯦꯠꯊꯔꯤ, ꯇꯨꯝꯃꯤꯌꯦ꯫" ꯇꯨꯡ ꯍꯟꯅ ꯅꯣꯡꯗꯥꯏꯔꯦꯝꯕꯗ ꯌꯦꯡꯂꯒ ꯅꯣꯛꯅꯤꯡꯕ ꯈꯥꯡꯂꯒ, "ꯑꯗꯨꯁꯨ ꯅꯣꯡꯗꯥꯏꯔꯦꯝꯕꯒꯤ ꯇꯝꯄꯥꯛꯇꯅꯤ꯫ ꯆꯤꯟ ꯊꯤꯔꯛꯀꯅꯤꯀꯣ, ꯁꯦꯔꯥꯟ ꯇꯨꯔꯥꯟ ꯉꯥꯡꯕ꯭ꯔꯥꯕꯨ?" "ꯑꯁꯦꯡꯕꯅꯤꯃꯤ, ꯁꯦ, ꯇꯌꯥꯜꯗ ꯑꯃꯨꯛ ꯍꯪꯉꯨ꯫" ꯃꯣꯕꯥꯏꯜꯗꯨ ꯇꯌꯥꯜꯗ ꯑꯃꯨꯛ ꯂꯪꯁꯤꯜꯂꯛꯏ꯫ ꯅꯣꯡꯗꯥꯏꯔꯦꯝꯕꯅ, "ꯇꯧꯔꯣꯍꯦ ꯅꯣꯏ ꯊꯣꯛꯄ꯫" ꯇꯌꯥꯜ ꯃꯣꯕꯥꯏꯜꯗꯨ ꯅꯣꯛꯃꯤ ꯅꯣꯛꯃꯤ ꯄꯥꯏꯔꯒ ꯆꯤꯟꯕꯥꯟ ꯃꯅꯥꯛꯇ ꯅꯛꯁꯤꯜꯂꯤ꯫ "ꯁꯅꯥꯊꯣꯏ, ꯏꯆꯟꯁꯤ ꯆꯦꯟꯕ ꯅꯠꯇꯦ, ꯍꯨꯔꯥꯜꯂꯛꯄꯅꯤ, ꯀ꯭ꯂꯣꯔꯣꯐꯣꯝ ꯁꯤꯖꯤꯟꯅꯔꯒ꯫" ꯁꯅꯥꯊꯣꯏꯗꯨ ꯃꯊꯕꯥꯛ ꯐꯨꯔꯒ, "ꯍꯔꯦ ꯍꯔꯦ, ꯅꯣꯏ ꯃꯔꯤ ꯁꯤꯅꯕ ꯇꯥꯔꯦꯅꯦ꯫" "ꯁꯤꯔꯣꯏꯍꯦ, ꯃꯁꯥꯅ ꯌꯥꯍꯟꯗꯣꯏꯅꯤ꯫ ꯃꯤꯀꯞ ꯊꯣꯔꯛꯄꯒ ꯑꯩꯈꯣꯏ ꯑꯍꯨꯝ ꯆꯪꯗꯅ ꯊꯦꯝꯈꯥꯏꯗꯣꯏꯅꯤ꯫" "ꯅꯣꯏꯒꯤꯁꯤ ꯅꯨꯄꯤ ꯑꯩꯈꯣꯏꯕꯨ ꯁꯤꯡꯅꯕꯅꯤꯅꯦ꯫" ꯂꯦꯝꯕꯅ, "ꯁꯤꯡꯅꯕ ꯅꯠꯇꯦ, ꯅꯨꯡꯁꯤꯕꯅꯦ꯫ ꯀꯨꯏꯔꯔꯣꯏ, ꯑꯩꯈꯣꯏ ꯑꯍꯨꯝꯁꯨ ꯃꯊꯪ ꯃꯊꯪ ꯂꯩꯁꯥꯕꯤ ꯐꯝ ꯊꯥꯗꯣꯛꯅꯕ ꯁꯦꯝ ꯁꯥꯕ ꯍꯧꯔꯣ꯫ ꯅꯣꯏ ꯃꯔꯤꯁꯨ ꯇꯤꯟꯅꯕꯅꯤꯅ ꯑꯩꯈꯣꯏ ꯃꯔꯤꯁꯨ ꯇꯤꯟꯅꯔꯤꯅꯤ꯫ ꯏꯆꯥꯁꯤꯡꯁꯨ ꯇꯤꯟꯅꯗꯕ ꯌꯥꯗꯦ꯫ ꯆꯥꯏꯅꯤꯁ ꯀꯦꯂꯦꯟꯗꯔ ꯌꯦꯡꯉꯒꯅꯦ, ꯅꯨꯄꯥ ꯄꯣꯛꯑꯒ ꯅꯨꯄꯥ ꯉꯥꯛꯇ, ꯅꯨꯄꯤ ꯄꯣꯛꯑꯒꯅ ꯅꯨꯄꯤ ꯉꯥꯛꯇ ꯄꯣꯛꯊꯗꯧꯅꯤ꯫ ꯏꯀꯥꯏꯅꯕꯒ ꯌꯥꯔꯣꯏꯀꯣ꯫" ꯅꯥꯀꯜꯗꯒꯤ ꯒꯥꯔꯤ ꯊꯧꯅ ꯊꯧꯅ ꯂꯥꯎꯁꯤꯜꯂꯤ꯫ ꯁꯅꯥꯊꯣꯏ ꯍꯔꯥꯎꯔꯤꯔꯥ ꯀꯩꯗꯧꯔꯤꯅꯣ ꯅꯣꯛꯆꯩ, ꯃꯆꯤꯟꯒ ꯈꯨꯝꯃꯒ꯫ ꯄꯥꯔꯤꯅ, "ꯍꯣ, ꯅꯪ ꯂꯣꯟꯅ ꯍꯔꯥꯎꯅ ꯅꯣꯛꯆꯔꯤꯗꯨ ꯈꯪꯉꯦ ꯏꯕꯦꯝꯃ꯫ ꯅꯪꯅꯦ ꯃꯔꯨ꯫ ꯍꯌꯦꯡꯗꯤ ꯃꯔꯥꯡ ꯃꯔꯥꯡ ꯃꯇꯥꯡ ꯆꯥꯔꯣꯏ꯫ ꯑꯗꯨꯅ ꯍꯌꯦꯡꯒꯤ ꯃꯊꯪ ꯏꯕꯥꯅꯤ ꯀ꯭ꯂꯣꯔꯣꯐꯣꯝ ꯌꯥꯎꯍꯟꯗꯕꯤꯗ ꯍꯦꯛꯇ ꯆꯦꯟꯊꯣꯛꯁꯤ꯫" ꯁꯅꯥꯊꯣꯏꯅ, "ꯑꯩ ꯊꯝꯃꯒꯦ꯫" ꯐꯣꯟꯗꯨ ꯐꯠ ꯀꯛꯊꯠꯈꯤ꯫ ꯗꯌꯥꯜꯅ, "ꯏꯃꯥ ꯏꯄꯦꯝꯃ, ꯄꯥꯔꯤ, ꯅꯪ ꯍꯥꯟꯅ ꯆꯦꯜꯍꯜꯂꯝꯗꯧꯅꯤ ꯅꯨꯄꯤꯁꯦ꯫ ꯏꯔꯥꯡ ꯑꯃꯅꯤ꯫ ꯅꯪ ꯅꯨꯄꯤꯁꯤ ꯃꯨꯠ ꯑꯃꯗ ꯂꯩꯈ꯭ꯔꯦ꯫" "ꯆꯍꯤ ꯃꯇꯥꯡꯅꯅꯦ, ꯅꯣꯏ ꯅꯣꯏꯒꯤ ꯅꯨꯄꯤꯁꯤꯡꯁꯨ ꯏꯔꯥꯡ ꯇꯧꯅꯤꯡꯂꯝꯗꯣꯏꯅꯤ꯫" ꯁꯣꯝꯗ ꯁꯅꯥꯊꯣꯏ ꯅꯨꯡꯁꯤꯒ ꯆꯟꯊꯣꯏꯒꯗ ꯀꯣꯜ ꯇꯧꯁꯤꯜꯂꯤ꯫ ꯄꯥꯏꯔꯛꯇ꯭ꯔꯁꯨ ꯅꯝꯇꯧ ꯇꯧꯁꯤꯜꯂꯤ꯫ "ꯄꯥꯏꯔꯛꯑꯣ, ꯄꯥꯏꯔꯛꯑꯣ, ꯄꯥꯏꯔꯛꯑꯣꯍꯦ!" ꯅꯨꯡꯁꯤꯗꯨ ꯐꯣꯟ ꯄꯥꯏꯈꯠꯂꯛꯏ꯫ ꯑꯗꯨꯒ, "ꯀꯩꯅꯣ, ꯑꯁꯨꯛ ꯉꯟꯅ ꯅꯋꯥ ꯀꯥꯏꯅꯔꯕꯣ?" ꯆꯟꯊꯣꯏꯅ, "ꯍꯩ, ꯂꯝꯗ ꯂꯩꯕ ꯁꯥ, ꯅꯣꯡ ꯉꯥꯟꯗ꯭ꯔꯤꯌꯦ, ꯃꯤꯅꯥꯏ ꯅꯨꯄꯤꯁꯤꯗꯤ꯫" ꯁꯅꯥꯊꯣꯏꯗꯨ ꯃꯅꯥꯀꯣꯡ ꯃꯦꯟꯁꯤꯜꯂꯤ꯫ ꯂꯨꯅ ꯇꯤꯟꯅꯔꯤꯕꯅꯤ, ꯀꯣꯏꯅꯗ꯭ꯔꯤꯕꯅꯤ ꯍꯥꯏꯗꯨꯅ ꯆꯤꯟ ꯊꯤꯕ, ꯊꯤꯗꯕ ꯃꯊꯧ ꯇꯥꯗꯦ꯫ ꯑꯊꯤꯕ ꯋꯥꯍꯩ ꯋꯥꯇꯥ ꯉꯥꯡꯂꯤꯈꯩ ꯄꯦꯟꯖꯗꯣꯏꯅꯤ꯫ ꯅꯨꯡꯁꯤꯅ, "ꯀꯔꯤ ꯍꯥꯏꯗꯣꯏꯅꯣ? ꯀꯣꯛ ꯀꯣꯛ ꯍꯥꯏꯔꯛꯑꯣ, ꯑꯝꯇ ꯇꯨꯝꯒꯦ꯫" ꯁꯅꯥꯊꯣꯏꯅ, "ꯍꯣ, ꯏꯆꯟꯗꯣ ꯆꯦꯟꯈ꯭ꯔꯦ꯫" "ꯀꯅꯥꯗ? ꯀꯩꯗꯧꯉꯩ?" ꯑꯅꯤꯃꯛ ꯃꯃꯤꯠꯁꯤꯡꯗꯨ ꯈꯪꯁꯤꯡ ꯁꯤꯡꯉꯒ ꯍꯪꯂꯛꯏꯕꯅꯤ꯫ ꯁꯅꯥꯊꯣꯏꯅ, "ꯍꯣ, ꯍꯧꯖꯤꯛꯅꯦ꯫ ꯅꯨꯄꯥꯗꯨ ꯃꯁꯛ ꯈꯪꯅꯤꯡꯕ꯭ꯔꯣ?" ꯅꯨꯡꯁꯤꯅ, "ꯃꯈꯥ ꯇꯥꯅ ꯆꯤꯟꯊꯤꯔꯛꯇ꯭ꯔꯤꯉꯩꯗꯅꯦ, ꯅꯁꯥꯅ ꯈꯪꯅ ꯄꯥꯎꯗꯨ ꯇꯝꯗꯧ ꯂꯩꯔꯗꯤ ꯖꯔ ꯖꯔ ꯐꯨꯜ ꯁ꯭ꯇꯣꯞ ꯀꯣꯃꯥ ꯊꯝꯗꯅ ꯇꯝꯃꯣ꯫" ꯆꯟꯊꯣꯏꯅ, "ꯅꯪꯅ ꯀꯃꯥꯏꯅ ꯈꯪꯂꯤꯕ? ꯑꯩꯈꯣꯏ ꯑꯅꯤꯗ ꯇꯥꯛꯇꯅ? ꯅꯣꯏ ꯑꯅꯤꯒꯤꯁꯤ ꯀꯩ ꯃꯑꯣꯡꯅꯣ?" ꯅꯨꯡꯁꯤꯅ, "ꯀꯦꯁ ꯇꯧ ꯌꯥꯗ꯭ꯔꯣ ꯅꯨꯄꯤ? ꯃꯣꯏ ꯑꯅꯤ ꯃꯇꯧꯁꯦ꯫" ꯁꯅꯥꯊꯣꯏꯅ, "ꯍꯦꯔꯥ, ꯑꯩꯁꯨ ꯈꯪꯗꯦ꯫ ꯍꯧꯖꯤꯛꯇ ꯄꯥꯔꯤꯅ ꯀꯣꯜ ꯇꯧꯔꯒ ꯇꯝꯃꯛꯑꯝꯕꯅꯦ꯫" "ꯑꯗꯨꯗꯤ ꯆꯦꯜꯂꯤꯁꯤ ꯅꯣꯡꯗꯥꯏꯔꯦꯝꯕꯗ ꯇꯥꯔꯦꯅꯦ ꯅꯠꯇ꯭ꯔꯣ?" "ꯇꯥꯗ꯭ꯔꯗꯤ, ꯃꯥ ꯅꯠꯇ꯭ꯔꯗꯤ ꯀꯅꯥꯗ ꯆꯦꯟꯗꯧꯔꯤꯒꯦ? ꯁꯤꯌꯥ, ꯅꯨꯡꯁꯤꯗꯕ ꯄꯥꯝꯖꯗꯕ ꯁꯥꯗꯅ ꯋꯥꯍꯩꯗꯤ ꯂꯥꯏꯃ ꯃꯗꯨꯏ ꯅꯨꯄꯤꯗꯣ꯫" ꯁꯅꯥꯊꯣꯏꯅ, "ꯌꯣꯡ ꯑꯅꯤ, ꯀ꯭ꯂꯣꯔꯣꯐꯣꯝ ꯁꯤꯖꯤꯟꯅꯔꯒ ꯍꯨꯔꯥꯜꯂꯤꯅꯤ ꯍꯥꯏꯕ꯭ꯔꯥ ꯀꯩꯅꯣꯝ ꯍꯥꯏꯈꯤ꯫" "ꯍꯩ!" ꯑꯅꯤꯗꯨ ꯄꯨꯟꯅ ꯂꯥꯎꯈꯠꯂꯛꯏ꯫ ꯁꯅꯥꯊꯣꯏ ꯃꯣꯕꯥꯏꯜ ꯃꯅꯥꯛꯇꯒꯤ ꯍꯟꯗꯣꯛꯏ, ꯅꯥꯀꯣꯡ ꯌꯩꯁꯤꯟꯕꯒꯤ꯫ ꯆꯟꯊꯣꯏꯅ, "ꯑꯣꯏ, ꯅꯉꯣꯟꯗ ꯇꯥꯏꯅꯔꯛꯎꯔꯥ ꯍꯥ?" ꯅꯨꯡꯁꯤꯅ, "ꯃꯃꯥꯟꯅꯕꯤ ꯐꯥꯔꯒ ꯄꯨꯔꯒ ꯀꯟꯕꯤꯍꯧꯗꯕ, ꯇꯨꯃꯤꯟꯅ ꯂꯩꯊꯣꯛꯄ꯫ ꯅꯪ ꯅꯣꯡꯃꯩꯅ ꯀꯥꯞꯊꯠꯂꯨꯔꯥ?" ꯁꯅꯥꯊꯣꯏꯅ, "ꯑꯁ, ꯌꯥꯔꯦ, ꯅꯣꯏ ꯑꯅꯤꯃꯁꯨ ꯗꯞ ꯇꯧꯔꯅꯨ꯫ ꯃꯣꯏ ꯃꯑꯣꯡꯗꯨ ꯑꯩꯈꯣꯏ ꯑꯍꯨꯝꯁꯨ ꯆꯦꯟꯕ꯭ꯔꯥ ꯈꯪꯄꯣꯠꯇꯦ, ꯆꯦꯛꯁꯤꯜꯂꯨ꯫" ꯅꯨꯡꯁꯤꯅ, "ꯅꯊꯧꯅꯥ ꯂꯩꯔꯗꯤ ꯆꯦꯜꯂꯨꯅꯦ, ꯆꯦꯟꯕ ꯅꯨꯃꯤꯠꯇ ꯍꯥꯠꯇꯣꯛꯀꯦ꯫" "ꯏꯁ, ꯃꯣꯏ ꯃꯉꯥꯏꯔꯦꯅꯦꯍꯦ ꯐꯥꯎꯔꯤꯁꯦ꯫ ꯈꯪꯒꯅꯤ, ꯍꯨ ꯄꯤꯖꯔꯒ ꯍꯥꯠꯇꯣꯛꯀꯦ꯫" ꯁꯅꯥꯊꯣꯏꯅ, "ꯉꯝꯃꯅꯤ꯫" ꯏꯆꯟ ꯄꯨꯔꯒ ꯆꯠꯂꯤꯕꯗꯨ ꯂꯥꯏꯕꯛꯅ ꯊꯤꯔꯤꯁꯨ ꯂꯃꯈꯥꯡꯗ ꯏꯆꯟ ꯋꯥꯈꯜ ꯇꯥꯔꯛꯏ꯫ ꯃꯣꯏꯗꯤ ꯎꯕ ꯅꯠꯇꯦ, ꯋꯥꯈꯜ ꯅꯨꯡꯉꯥꯏꯔꯤꯉꯩ ꯒ꯭ꯌꯥꯟ ꯃꯥꯡꯂꯨꯔꯕꯅꯤꯅ ꯉꯛꯆꯥꯅꯩ꯫ ꯑꯗꯨꯕꯨ ꯉꯁꯥꯏ ꯄꯥꯔꯤꯅ ꯀ꯭ꯂꯣꯔꯣꯐꯣꯝ ꯃꯦꯟꯁꯤꯜꯂꯛꯈꯤꯕꯗꯨ ꯃꯤꯠꯇ ꯆꯣꯡꯊꯣꯔꯛꯏ꯫ ꯑꯐꯤꯡ ꯑꯐꯥꯏ ꯇꯧꯅ ꯐꯨꯛ ꯍꯧꯒꯠꯂꯛꯏ꯫ ꯅꯣꯡꯗꯥꯏꯔꯦꯝꯕ ꯈꯪꯄ꯭ꯔꯦꯛ ꯈꯪꯉꯤ꯫ ꯄꯥꯔꯤꯗꯤ ꯂꯣꯡꯅ ꯇꯨꯁꯤꯜꯂꯤ꯫ ꯑꯗꯨꯒ, "ꯍꯣꯏꯃꯥ, ꯁꯤꯔꯦ! ꯚꯨꯠ, ꯚꯨꯠ!" ꯄꯥꯔꯤꯅ ꯂꯥꯎꯔꯛꯏ꯫ ꯂꯦꯝꯕ ꯈꯪꯈꯥꯝ ꯈꯥꯝꯃꯤ꯫ ꯗꯌꯥꯜꯁꯨ ꯏꯉꯛ ꯉꯛꯅ ꯌꯦꯡꯉꯛꯏ꯫ ꯏꯆꯟ ꯍꯧꯒꯠꯂꯒ ꯐꯝꯂꯝꯕꯗꯨ ꯎꯕꯗ ꯃꯌꯥ ꯀꯥꯔꯒ ꯌꯦꯡꯉꯤ, ꯃꯤꯠꯀ ꯀꯨꯞꯇꯅ꯫ ꯂꯦꯝꯕꯅ, "ꯑꯦ!" ꯏꯆꯟꯅ, "ꯅꯣꯏ ꯃꯔꯤꯒꯤꯁꯤ ꯑꯩꯕꯨ ꯅꯝꯗꯅ ꯐꯥꯔꯤꯕ ꯀꯥꯏꯗꯨꯅꯤꯅꯦ?" ꯂꯦꯝꯕꯒꯤ ꯁꯝ ꯍꯥꯟꯅ ꯂꯥꯝꯃꯒ ꯐꯣꯏꯕ ꯍꯧꯔꯛꯏ꯫ ꯗꯌꯥꯜꯅ ꯈꯥꯝꯗꯣꯛꯅꯕ ꯍꯣꯠꯅꯕꯒꯤ ꯗꯌꯥꯜꯒꯤ ꯃꯥꯏꯗ ꯈꯨꯅꯤꯡꯅ ꯁꯨꯆꯤꯜꯂꯤ꯫ "ꯑꯌꯣ, ꯑꯁ, ꯁꯤꯔꯦ!" ꯂꯦꯝꯕꯅ, "ꯏꯆꯟ, ꯏꯆꯟ, ꯑꯝꯇ ꯅꯈꯨꯠꯁꯤ ꯂꯦꯞꯄꯨ꯫ ꯅꯣꯡꯗꯥꯏꯔꯦꯝꯕ, ꯅꯇꯨꯁꯤ ꯐꯥꯖꯤꯜꯂꯨ꯫ ꯂꯋꯥꯏ ꯇꯥꯃꯣꯅ ꯍꯥꯜꯂꯅꯤ ꯑꯩ꯫" ꯅꯣꯡꯗꯥꯏꯔꯦꯝꯕꯅ ꯏꯆꯟꯕꯨ ꯇꯨꯡꯗꯒꯤ ꯁꯨꯞꯀꯣꯟ ꯀꯣꯟꯁꯤꯜꯂꯤ꯫ "ꯂꯦꯝꯕ, ꯊꯧꯒꯠꯂꯣ, ꯊꯧꯒꯠꯂꯣ, ꯈꯔ ꯊꯨꯅ ꯊꯧꯒꯠꯂꯣ꯫ ꯗꯌꯥꯜ, ꯀꯥꯊꯤꯃꯨ, ꯅꯪ ꯑꯝꯇ ꯊꯧ꯫" ꯂꯦꯝꯕꯅ, "ꯍꯦꯔꯥ, ꯑꯩꯕꯨ ꯀꯩꯁꯨ ꯂꯩꯇꯕ ꯀꯥꯟꯅꯗ꯭ꯔꯕ ꯃꯤꯒꯤ ꯃꯑꯣꯡꯗꯅꯤ ꯅꯣꯏꯅ ꯈꯜꯂꯤꯁꯦ꯫" ꯌꯥꯡꯅ ꯄꯥꯏꯈꯩ ꯊꯧꯔꯛꯏ ꯒꯥꯔꯤ ꯑꯗꯨ꯫ ꯏꯆꯟꯅ ꯂꯥꯎ ꯈꯣꯡꯕ ꯇꯧꯔꯛꯀꯅꯤ ꯄꯥꯈꯠꯄꯒꯤ ꯃꯆꯤꯟꯁꯨ ꯃꯦꯟꯁꯤꯜꯂꯤ꯫ ꯏꯆꯟꯁꯨ ꯅꯥꯟꯊꯣꯛꯅꯕ ꯂꯦꯡꯕ ꯑꯣꯠꯄ ꯂꯦꯞꯇꯦ꯫ ꯅꯣꯡꯗꯥꯏꯔꯦꯝꯕꯒꯤ ꯃꯆꯤꯟ ꯃꯦꯟꯁꯤꯜꯂꯤꯕ ꯈꯨꯠꯇꯨ ꯀꯟꯅ ꯆꯤꯛꯊꯠꯂꯤ꯫ ꯅꯣꯡꯗꯥꯏꯔꯦꯝꯕꯗꯤ ꯆꯩꯅꯥꯈꯣꯜꯒ ꯆꯪꯗꯦ, ꯆꯤꯛꯆꯔꯁꯅꯨ ꯈꯜꯂꯤ꯫ ꯎꯆꯤꯟ ꯅꯥꯆꯤꯟꯅ ꯗꯌꯥꯜꯒꯤ ꯌꯨꯝ ꯌꯧꯔꯦ꯫ ꯗꯌꯥꯜꯅ ꯂꯣꯟꯁꯤꯜꯂꯤꯕ ꯒꯦꯠ ꯑꯗꯨ ꯍꯥꯡꯗꯣꯛꯑꯒ ꯁꯨꯃꯥꯡ ꯃꯌꯥꯏ ꯐꯥꯎꯕ ꯊꯧꯖꯤꯟꯍꯟꯈ꯭ꯔꯦ꯫ ꯑꯗꯨꯒ ꯒꯦꯠ ꯑꯗꯨ ꯆꯦꯠꯅ ꯂꯣꯟꯁꯤꯜꯂꯝꯂꯒ ꯆꯦꯟꯁꯤꯜꯂꯛꯏ꯫ ꯏꯆꯟ ꯐꯤꯗ꯭ꯔꯤꯡ ꯐꯤꯗ꯭ꯔꯤꯡ ꯍꯦꯛ ꯆꯣꯡꯉꯤ, ꯀꯞꯄ ꯍꯣ ꯂꯥꯎꯕ ꯍꯣ꯫ "ꯊꯥꯗꯣ, ꯊꯥꯗꯣ, ꯍꯨꯔꯥꯟꯕ ꯁꯥ, ꯊꯥꯗꯣ!" ꯅꯣꯡꯗꯥꯏꯔꯦꯝꯕꯅ, "ꯑꯁ, ꯏꯇꯣꯝꯇ ꯊꯥꯡꯕ ꯉꯝꯗ꯭ꯔꯦ꯫ ꯅꯣꯏ ꯑꯍꯨꯝ ꯀꯔꯤ ꯌꯦꯡꯉꯤꯅꯣ?" ꯃꯈꯣꯏ ꯃꯔꯤ ꯅꯝꯗꯨꯅ ꯏꯆꯟꯕꯨ ꯗꯌꯥꯜꯒꯤ ꯀꯥꯗ ꯊꯥꯡꯖꯤꯜꯂꯦ꯫ ꯆꯦꯟꯊꯣꯛꯈꯤꯗꯅꯕ ꯊꯣꯡꯗꯨ ꯃꯅꯨꯡꯗꯒꯤ ꯂꯣꯟꯁꯤꯜꯂꯤ꯫ ꯃꯈꯣꯏ ꯃꯔꯤꯃꯛ ꯃꯅꯨꯡꯗ ꯂꯣꯏꯅ ꯂꯩ꯫ ꯏꯆꯟꯅ ꯂꯥꯎꯔꯕꯁꯨ ꯀꯅꯥꯝꯇꯅ ꯇꯥꯔꯔꯣꯏ꯫ ꯑꯗꯨꯅ ꯐꯥꯖꯤꯟ ꯄꯨꯟꯁꯤꯟꯕ ꯑꯃꯠꯇ ꯇꯧꯗ꯭ꯔꯦ, ꯊꯥꯗꯣꯛꯑꯦ꯫ ꯏꯆꯟ ꯃꯁꯝ ꯃꯅꯥ ꯄꯨꯡꯐꯥ ꯐꯥꯕꯅ ꯑꯄꯥꯏ ꯑꯄꯥꯏꯕ ꯑꯐꯪ ꯑꯐꯪꯕ ꯄꯣꯠꯅ ꯅꯣꯡꯗꯥꯏꯔꯦꯝꯕꯅ ꯊꯣꯝꯃꯛꯏ꯫ ꯅꯣꯡꯗꯥꯏꯔꯦꯝꯕꯅ, "ꯏꯆꯟ, ꯆꯔꯤꯇꯥ, ꯁꯥꯎꯈꯤꯅꯨ, ꯁꯥꯎꯈꯤꯅꯨ, ꯑꯝꯇ ꯅꯦꯅ ꯇꯥꯅ ꯋꯥꯔꯤ ꯁꯥꯟꯅꯁꯦꯕ꯫ ꯇꯥꯕ꯭ꯔꯣ ꯑꯩꯅ ꯍꯥꯏꯁꯦ? ꯇꯥꯎꯑꯣ ꯃꯤ ꯑꯝꯇ, ꯋꯥꯔꯤ ꯁꯥꯟꯅꯁꯤꯀꯣ꯫" ꯊꯦꯝꯕ ꯑꯣꯏꯅ ꯆꯪꯁꯤꯜꯂꯤ꯫ ꯃꯅꯥꯛ ꯌꯧꯕꯒ ꯏꯆꯟꯅ ꯃꯁꯝ ꯐꯣꯏꯗꯠꯂꯤ꯫ ꯊꯥꯗꯣꯛꯎꯁꯨ ꯌꯥꯗ꯭ꯔꯦ꯫ ꯗꯌꯥꯜꯅ, "ꯏꯆꯟ, ꯅꯄꯨꯔꯣꯏꯕ ꯑꯣꯏꯔꯗꯧꯅꯤ, ꯇꯧꯍꯩꯗꯦ ꯃꯤ, ꯊꯥꯗꯣꯛ꯫" "ꯀꯅꯥꯒꯤ ꯏꯄꯨꯔꯣꯏꯕ? ꯀꯔꯤꯒꯤ ꯇꯧꯍꯩꯗꯕ?" ꯆꯪꯁꯤꯜꯂꯨꯕ ꯗꯌꯥꯜꯁꯨ ꯈꯨꯄꯥꯛ ꯑꯅꯤ ꯑꯍꯨꯝ ꯆꯥꯔꯦ꯫ ꯂꯦꯝꯕꯁꯨ ꯄꯥꯔꯤꯁꯨꯅꯤ꯫ ꯃꯔꯤꯗꯨ ꯇꯥꯟꯅ ꯇꯥꯟꯅꯔꯒ ꯏꯆꯟꯅ ꯄꯦꯟꯃꯟꯗꯕꯒꯤ ꯐꯨꯗꯠꯂꯤ꯫ ꯈꯥꯝꯕ ꯌꯥꯃꯜꯂꯛꯇ꯭ꯔꯕꯗꯨꯗ ꯅꯣꯡꯗꯥꯏꯔꯦꯝꯕꯗꯨ ꯙꯞ ꯇꯧꯔꯛꯏ꯫ "ꯐꯔꯦ, ꯐꯔꯦ, ꯅꯪ ꯑꯗꯨꯃꯥꯏꯅ ꯊꯦꯝꯕ ꯌꯥꯁꯤꯜꯂꯛꯇ꯭ꯔꯗꯤ ꯑꯩ ꯍꯧꯖꯤꯛ ꯁꯤꯔꯅꯤ꯫" "ꯀꯩ ꯍꯥꯏꯕ ꯍꯧꯖꯤꯛꯀꯤꯗꯣ? ꯀꯩ ꯍꯥꯏꯕꯅꯣ?" "ꯑꯩ ꯁꯤꯔꯅꯤꯕ꯫" "ꯁꯤꯔꯣ, ꯁꯤꯔꯣ, ꯍꯧꯖꯤꯛꯃꯛ ꯁꯤꯔꯣ꯫" "ꯐꯩ, ꯐꯩ, ꯕꯦꯜꯀꯣꯅꯤꯗꯒꯤ ꯍꯧꯖꯤꯛ ꯆꯣꯡꯊꯔꯒ ꯑꯩ ꯁꯤꯔꯒꯦ꯫ ꯅꯃꯤꯠ ꯄꯦꯟꯅ ꯌꯦꯡꯉꯨ ꯅꯪ꯫" ꯁꯤꯗ ꯁꯤꯗꯧꯁꯤ ꯃꯉꯥꯏ ꯁꯥꯎꯅ ꯗꯌꯥꯜꯒꯤ ꯀꯥꯒꯤ ꯕꯦꯜꯀꯣꯅꯤ ꯇꯝꯅ ꯆꯠꯈꯤ꯫ ꯗꯌꯥꯜꯅ, "ꯑꯦ, ꯑꯦ, ꯅꯣꯡꯗꯥꯏꯔꯦꯝꯕ, ꯅꯣꯡꯗꯥꯏꯔꯦꯝꯕ!" ꯄꯥꯔꯤꯅ, "ꯉꯥꯏꯈꯣꯅꯦ, ꯉꯥꯏꯈꯣꯕ!" ꯃꯌꯥꯝꯗꯨ ꯇꯥꯟꯅꯈꯤ꯫ ꯂꯦꯝꯕꯅ ꯍꯟꯖꯤꯜꯂꯛꯑꯒ ꯏꯆꯟꯒꯤ ꯃꯅꯥꯛꯇ, "ꯏꯆꯟ, ꯅꯣꯡꯗꯥꯏꯔꯦꯝꯕꯁꯦ ꯑꯝꯇ ꯈꯥꯝꯃꯨ ꯂꯥꯎ ꯃꯤ꯫ ꯅꯪꯕꯨ ꯁꯤꯕ ꯇꯥꯔꯦ ꯃꯤ꯫ ꯑꯋꯣꯏ ꯇꯥꯒꯩ ꯆꯣꯡꯊꯈ꯭ꯔꯗꯤ ꯀꯃꯥꯏꯅ ꯇꯧꯗꯣꯏꯅꯣꯕ? ꯅꯪꯁꯨ ꯅꯤꯡꯉꯝꯃꯣꯏꯀꯣ꯫" ꯈꯨꯠꯇꯨ ꯄꯥꯏꯗꯨꯅ ꯆꯤꯡꯂꯒ ꯄꯨꯔꯛꯏ꯫ ꯅꯣꯡꯗꯥꯏꯔꯦꯝꯕꯅ, "ꯈꯥꯝꯃꯛꯀꯅꯨ, ꯑꯩ ꯁꯤꯔꯗꯧꯅꯤ꯫ ꯃꯥꯅ ꯑꯩꯉꯣꯟꯗ ꯑꯁꯨꯛ ꯌꯥꯝꯅ ꯇꯥꯊꯤꯕꯤꯔꯤꯁꯦ ꯀꯩꯒꯤꯅꯣꯕ? ꯑꯩꯅ ꯃꯥꯕꯨ ꯑꯁꯨꯛ ꯅꯨꯡꯁꯤꯔꯒ ꯃꯥꯅ ꯑꯩꯕꯨ ꯃꯤꯔꯥꯏꯕꯅꯤ꯫ ꯅꯨꯡꯁꯤꯕꯅ ꯃꯤꯔꯥꯏꯕꯤꯔꯕ ꯑꯩꯗꯤ ꯍꯤꯡꯗꯨꯅ ꯂꯩꯔꯨꯕꯒꯤ ꯀꯔꯤ ꯀꯥꯟꯅꯕꯅꯣ?" ꯗꯌꯥꯜꯅ, "ꯑꯁ, ꯉꯥꯏꯍꯥꯛ ꯁꯥꯎꯅꯕꯒꯤꯕꯨ ꯅꯪꯕꯨ ꯇꯞꯊꯧ ꯀꯩꯗꯧꯔꯒꯦ?" ꯄꯥꯔꯤꯅ, "ꯅꯣꯡꯗꯥꯏꯔꯦꯝꯕ, ꯀꯔꯟ ꯇꯥꯅꯨ, ꯉꯥꯎꯁꯤꯟꯅꯅꯨ꯫ ꯅꯪꯅ ꯁꯤꯗꯣꯛꯈ꯭ꯔꯗꯤ ꯅꯪꯅ ꯆꯦꯜꯂꯝꯕ ꯅꯨꯄꯤꯁꯤ ꯑꯩꯈꯣꯏ ꯂꯧꯕ ꯉꯝꯃꯣꯏꯀꯣ ꯑꯝꯇ꯫" ꯁꯤꯅꯤꯅꯦ ꯇꯧꯔꯤꯕ ꯅꯨꯄꯥꯃꯛꯀꯤ ꯃꯇꯥꯅꯦ꯫ ꯈꯥꯝꯕ ꯑꯅꯤꯗꯨꯒꯤ ꯃꯇꯥꯅꯦ꯫ ꯂꯦꯝꯕꯅ ꯏꯆꯟꯕꯨ ꯅꯣꯡꯗꯥꯏꯔꯦꯝꯕꯒꯤ ꯃꯅꯥꯛꯇ ꯄꯨꯁꯤꯜꯂꯩ꯫ ꯂꯦꯝꯕꯅ, "ꯈꯥꯝꯃꯣ ꯃꯤ ꯅꯪꯅ ꯑꯝꯇ꯫" ꯏꯆꯟ ꯅꯣꯡꯗꯥꯏꯔꯦꯝꯕꯕꯨ ꯃꯨꯟꯅ ꯌꯦꯡꯉꯤ꯫ ꯅꯣꯡꯗꯥꯏꯔꯦꯝꯕꯁꯨ ꯏꯆꯟꯅ ꯈꯥꯝꯃꯛꯀꯗ꯭ꯔꯥ ꯈꯟꯅ ꯉꯥꯏꯔꯒ ꯂꯩ꯫ ꯏꯆꯟꯅ ꯈꯥꯝꯃꯛꯀꯗ꯭ꯔꯥ ꯈꯜꯂꯒ, "ꯁꯤꯅꯤ ꯍꯥꯏꯗꯥꯏ? ꯁꯤꯔꯣ, ꯁꯤꯔꯣ꯫" "ꯍꯥ?" ꯄꯥꯔꯤ, ꯗꯌꯥꯜ, ꯂꯦꯝꯕ ꯄꯨꯟꯅ ꯈꯪꯍꯥꯏ ꯈꯪꯖꯤꯟꯗ ꯍꯥꯏꯗꯣꯔꯛꯏ꯫ ꯅꯣꯡꯗꯥꯏꯔꯦꯝꯕꯅ, "ꯀꯔꯤ?" "ꯁꯤꯔꯣꯕ, ꯁꯤꯅꯤ ꯍꯥꯏꯗꯣ꯫ ꯊꯨꯅ ꯁꯤꯔꯣ, ꯍꯧꯖꯤꯛꯃꯛ ꯁꯤꯔꯣ꯫" "ꯑꯦ!" ꯃꯈꯥꯗ ꯃꯉꯛ ꯊꯥꯡꯒꯠꯇꯨꯅ ꯍꯥꯏꯔꯞ ꯌꯦꯡꯉꯤ꯫ ꯐꯅ ꯋꯥꯡꯉꯤ ꯌꯦꯡꯊꯕꯗ꯫ ꯅꯣꯡꯗꯥꯏꯔꯦꯝꯕ ꯁ꯭ꯋꯥꯏ ꯂꯥꯎꯏ꯫ "ꯑꯦ, ꯋꯥꯡꯉꯤꯅꯦ꯫" "ꯁꯤꯔꯣ, ꯁꯤꯔꯣ ꯍꯥꯏꯕ!" ꯏꯆꯟꯁꯨ ꯈꯨꯠ ꯄꯥꯏꯔꯒ ꯆꯣꯡꯊꯣꯛꯑꯣꯅ ꯏꯟꯁꯤꯜꯂꯤ꯫ ꯅꯣꯡꯗꯥꯏꯔꯦꯝꯕ ꯏꯆꯟꯒꯤ ꯈꯨꯠꯇꯨ ꯀꯟꯊꯣꯛꯑꯝꯃꯒ ꯆꯦꯟꯁꯤꯟꯈꯤ ꯐꯃꯨꯡ ꯂꯩꯔꯤꯕ ꯑꯗꯣꯝꯗ꯫ ꯏꯆꯟꯁꯨ ꯇꯥꯟꯅꯔꯛꯏ꯫ "ꯁꯤꯔꯨ ꯂꯥꯛꯑꯣ, ꯁꯤꯔꯨ ꯂꯥꯛꯑꯣ ꯍꯥꯏꯕꯅꯦ!" ꯅꯣꯡꯗꯥꯏꯔꯦꯝꯕꯗꯨ ꯀꯣꯏꯆꯦꯟ ꯍꯦꯛ ꯆꯦꯜꯂꯤ꯫ ꯏꯆꯟꯁꯨ ꯀꯣꯏꯇꯥꯟ ꯇꯥꯟꯅꯩ꯫ ꯂꯦꯝꯕ, ꯄꯥꯔꯤ, ꯇꯌꯥꯜ ꯃꯕꯨꯛ ꯃꯦꯠꯂꯒ ꯈꯤꯛ ꯈꯤꯛ ꯅꯣꯛꯏ꯫ ꯅꯣꯡꯗꯥꯏꯔꯦꯝꯕꯁꯨ ꯅꯣꯛꯊꯣꯔꯛꯏ꯫ ꯏꯆꯟꯁꯨ ꯇꯥꯟꯅꯔꯝꯕꯗꯒꯤ ꯀꯞꯊꯣꯔꯛꯏ꯫ ꯀꯞꯂꯤꯕꯗꯨ ꯆꯨꯝꯅ ꯀꯞꯇꯦ, ꯃꯈꯣꯡ ꯃꯈꯨꯠ ꯊꯤꯜꯂꯒꯅꯤ ꯀꯞꯄꯤꯕꯁꯤ꯫ ꯅꯣꯡꯗꯥꯏꯔꯦꯝꯕ ꯆꯪꯁꯤꯜꯂꯛꯑꯒ ꯏꯆꯟꯒꯤ ꯈꯨꯠꯇꯨ ꯆꯦꯠꯅ ꯄꯥꯏꯁꯤꯜꯂꯒ ꯊꯦꯝꯕꯤꯔꯛꯏ꯫ "ꯑꯉꯥꯎꯕꯤꯁꯤꯗꯤ, ꯀꯞꯀꯅꯨꯁꯦ꯫ ꯁꯥꯎꯕ ꯋꯥꯔꯧꯕꯕꯨ ꯑꯗꯨ ꯀꯨꯏꯅ ꯁꯥꯊꯤꯅ ꯋꯥꯔꯧꯅꯕ꯭ꯔꯣ? ꯅꯪꯅ ꯐꯨꯕꯗ ꯑꯩ ꯁꯤꯗꯧꯔꯦ꯫ ꯑꯩꯇ ꯅꯠꯇꯦ, ꯂꯦꯝꯕꯁꯨ ꯄꯥꯔꯤꯁꯨ ꯇꯌꯥꯜꯁꯨ ꯅꯪꯅ ꯇꯞ ꯇꯥꯏ ꯐꯨꯗꯠꯄꯤꯔꯦ꯫ ꯌꯦꯡꯉꯣꯕ, ꯅꯨꯡꯉꯥꯏꯔꯤꯕ꯭ꯔꯕ?" ꯏꯆꯟꯅ, "ꯊꯦꯡꯉꯛꯀꯅꯨ ꯅꯪ ꯑꯩꯉꯣꯟꯗꯒ!" ꯍꯤꯛ ꯍꯤꯛ ꯀꯞꯊꯣꯔꯛꯏ꯫ ꯃꯄꯤꯁꯨ ꯐꯠ ꯐꯠ ꯇꯩꯊꯣꯛꯏ꯫ ꯅꯣꯡꯗꯥꯏꯔꯦꯝꯕꯗꯨ ꯇꯞꯅ ꯏꯆꯟꯒꯤ ꯀꯣꯛꯇꯨ ꯅꯥꯟꯊꯕꯤꯔꯒ ꯀꯣꯟꯁꯤꯟꯕꯤ꯫ ꯏꯆꯟꯅ, "ꯅꯪ ꯑꯩꯗꯤ ꯌꯥꯖꯗꯕ ꯅꯠꯇ꯭ꯔꯣ? ꯍꯥ? ꯌꯥꯖꯗꯕ ꯅꯠꯇ꯭ꯔꯣꯕ? ꯅꯠꯇ꯭ꯔꯣꯕ? ꯅꯪꯅ ꯅꯝꯗꯅ!" ꯀꯞꯄꯗ ꯋꯥ ꯐꯥꯎꯕ ꯉꯥꯡꯕ ꯉꯝꯖꯗ꯭ꯔꯦ꯫ ꯍꯤꯛ ꯍꯤꯛ ꯑꯃꯨꯛꯇ ꯑꯣꯏꯕ ꯂꯣꯏꯔꯦ꯫ ꯍꯧꯖꯤꯛꯇ ꯇꯌꯥꯜ, ꯂꯦꯝꯕ, ꯄꯥꯔꯤꯗꯨ ꯅꯦꯅꯥ ꯇꯥꯅ ꯂꯩꯃꯥꯏꯗ ꯐꯝꯊꯩ꯫ ꯅꯣꯡꯗꯥꯏꯔꯦꯝꯕꯁꯨ ꯏꯆꯟꯕꯨ ꯀꯣꯜꯂꯝꯕꯗꯨ ꯇꯞꯅ ꯏꯟꯊꯣꯛꯑꯒ ꯃꯄꯤ ꯇꯩꯊꯣꯛꯄꯤꯔꯒ, "ꯁꯦ, ꯁꯦ, ꯀꯞꯄꯅꯣꯕ꯫ ꯅꯨꯡꯁꯤꯕꯅꯦ꯫ ꯑꯩꯅꯅꯦ꯫ ꯑꯗꯨꯅꯕꯨ ꯑꯩꯅ ꯀꯥꯏꯅꯕ ꯉꯝꯃꯣꯏꯗꯕꯒꯤ ꯄꯨꯔꯛꯏꯕꯁꯤꯗꯤ꯫ ꯌꯥꯔꯣꯕ꯫ ꯅꯪ ꯑꯩꯒ ꯀꯥꯏꯅꯕꯗ ꯀꯞꯇꯧ ꯂꯩꯔꯦ꯫ ꯀꯞꯅ ꯀꯞꯅ ꯂꯦꯟꯕꯒ ꯌꯥꯔꯣꯏ꯫ ꯅꯪ ꯈꯪꯉꯕꯣ?" ꯏꯆꯟꯅ, "ꯑꯗꯨ ꯑꯣꯏꯔꯁꯨ ꯅꯪ ꯑꯩꯅ ꯃꯁꯤ ꯊꯣꯛꯀꯅꯤ ꯌꯥꯖꯗꯕ ꯅꯠꯇ꯭ꯔꯣ?" ꯅꯤꯡꯁꯤꯡꯂꯛꯏ꯫ ꯅꯣꯡꯃ ꯅꯣꯡ ꯆꯨꯕ ꯅꯨꯃꯤꯠ ꯑꯃꯗ ꯅꯣꯡ ꯊꯨꯞꯄꯗ ꯃꯈꯣꯏ ꯑꯅꯤ ꯊꯦꯡꯅꯈꯤꯕꯅꯤ꯫ ꯅꯨꯃꯤꯠ ꯑꯁꯤꯗꯒꯤ ꯏꯆꯟꯕꯨ ꯅꯣꯡꯗꯥꯏꯔꯦꯝꯕꯅ ꯀꯣꯏꯇꯥꯟ ꯇꯥꯟꯅꯔꯛꯄꯅꯤ꯫ ꯏꯆꯟꯅ ꯁꯨꯡꯌꯥ ꯌꯥꯗꯕꯅꯤ꯫ ꯅꯣꯡꯗꯥꯏꯔꯦꯝꯕꯅ ꯁꯨꯝ ꯍꯦꯟꯖꯤꯜꯂꯛꯄꯗꯒꯤ ꯏꯆꯟꯅ ꯂꯝꯕꯤꯗ ꯅꯣꯡꯗꯥꯏꯔꯦꯝꯕꯕꯨ ꯉꯥꯏꯔꯒ ꯂꯩ꯫ ꯅꯣꯡꯗꯥꯏꯔꯦꯝꯕꯅ, "ꯑꯌꯥ, ꯌꯥꯔꯗꯣꯏꯔ ꯉꯥꯏꯔꯝꯃꯤꯁꯦ?" ꯏꯆꯟ ꯈꯨꯠ ꯄꯨꯟꯁꯤꯟꯅꯔꯒ ꯅꯣꯡꯗꯥꯏꯔꯦꯝꯕꯕꯨ ꯁꯛꯐꯝ ꯍꯟꯖꯤꯟꯅ ꯌꯦꯡꯂꯒ ꯂꯩ꯫ "ꯅꯪ ꯑꯩꯁꯤ ꯀꯅꯥꯅꯣ ꯀꯔꯤꯅꯣ ꯈꯪꯅꯤꯡꯕ꯭ꯔꯥ?" "ꯅꯪꯅ ꯍꯥꯏꯗ꯭ꯔꯁꯨ ꯑꯩꯅ ꯊꯤꯒꯠꯂꯒ ꯐꯅꯌꯥꯝ ꯈꯪꯉꯦ꯫ ꯑꯩꯅ ꯈꯪꯗꯕ ꯍꯥꯏꯔꯒꯗꯤ ꯅꯪꯒꯤ ꯌꯨꯝ ꯂꯩꯐꯝ ꯑꯗꯨꯇꯪꯅꯤ꯫ ꯅꯪꯒꯤ ꯅꯇꯨꯡ ꯏꯟꯅꯔꯁꯨ ꯐꯠ ꯀꯗꯣꯝꯗꯩꯅꯣ ꯍꯦꯛꯇ ꯃꯥꯡꯈꯤ꯫ ꯌꯥꯝ ꯁꯤꯡꯉꯦ ꯅꯪ꯫" "ꯑꯩꯒꯤ ꯃꯔꯝꯗ ꯅꯪꯅ ꯈꯪꯗꯕ ꯋꯥ ꯑꯃ ꯉꯁꯤ ꯅꯉꯣꯟꯗ ꯈꯪꯍꯟꯒꯦꯅ ꯉꯥꯏꯔꯝꯕꯅꯤ꯫" "ꯑꯌꯥ, ꯀꯔꯤ ꯋꯥꯅꯣ? ꯍꯥꯏꯔꯛꯑꯣꯅꯦ꯫" ꯌꯥꯝ ꯍꯔꯥꯎꯕꯒꯤ ꯃꯑꯣꯡꯅꯤ ꯃꯥꯒꯤꯁꯤ꯫ ꯏꯆꯟꯅ, "ꯑꯩ ꯃꯃꯤꯡ ꯆꯠꯄ ꯑꯃꯥꯏꯕꯤ ꯑꯃꯒꯤ ꯃꯆꯥꯅꯤ꯫" ꯅꯣꯡꯗꯥꯏꯔꯦꯝꯕ ꯃꯌꯥ ꯀꯥꯏ, ꯍꯔꯥꯎꯔꯝꯕ ꯁꯛꯐꯝ ꯍꯟꯖꯤꯜꯂꯤ꯫ ꯃꯍꯥꯛ ꯃꯁꯥꯅ ꯈꯪꯏ, ꯃꯃꯥꯅ ꯁꯨꯡꯌꯥ ꯌꯥꯔꯣꯏ꯫ ꯏꯆꯟꯅ, "ꯑꯩꯕꯨ ꯑꯩꯕꯨ ꯂꯩꯀꯥꯏ ꯃꯤꯅ ꯍꯪꯒꯣꯏꯅꯩ, ꯇꯨꯀꯠꯆꯅꯩ꯫ ꯃꯥꯏꯁꯦ ꯄꯨꯊꯣꯛꯇꯨꯅ ꯑꯩ ꯂꯩꯀꯥꯏꯗ ꯊꯣꯛꯇꯦ꯫ ꯑꯩꯕꯨ ꯅꯈꯣꯏ ꯏꯃꯨꯡꯅ ꯁꯥꯒꯩ ꯅꯥꯇꯩꯅ ꯄꯥꯝꯂꯣꯏ, ꯌꯥꯔꯣꯏ꯫ ꯃꯗꯨ ꯈꯜꯂꯨ ꯅꯪ꯫ ꯏꯀꯥꯏꯕ ꯅꯪꯕ ꯄꯥꯝꯗ꯭ꯔꯦ ꯑꯩ꯫ ꯑꯩꯒꯤ ꯐꯖꯐꯝ ꯂꯩꯇꯦ꯫" ꯅꯣꯡꯗꯥꯏꯔꯦꯝꯕꯅ, "ꯀꯔꯤꯒꯤ? ꯀꯔꯤꯒꯤ ꯅꯪꯒꯤ ꯐꯖꯐꯝ ꯂꯩꯔꯣꯏꯗꯧꯔꯤꯕ? ꯏꯆꯟ, ꯑꯩ ꯅꯪꯕꯨ ꯅꯨꯡꯁꯤ꯫ ꯃꯤꯅ ꯊꯤꯅ ꯊꯤꯅ ꯅꯪꯕꯨ ꯉꯥꯡꯅꯔꯕꯁꯨ ꯑꯩ ꯅꯪꯕꯨ ꯂꯧꯕ ꯉꯝꯒꯅꯤ꯫ ꯅꯪꯕꯨ ꯑꯗꯨꯝ ꯅꯨꯡꯁꯤꯒꯅꯤ꯫ ꯅꯪꯒꯤ ꯅꯃꯥꯏꯗ ꯇꯤꯟ ꯁꯤꯠꯆꯤꯟꯒꯅꯤ ꯊꯧꯔꯥꯡꯂꯕꯁꯨ ꯑꯩꯅ ꯎꯀꯜ ꯑꯣꯏꯗꯨꯅ ꯉꯥꯛꯊꯣꯛꯀꯅꯤ꯫ ꯂꯝꯗꯝ ꯑꯁꯤꯕꯨ ꯁꯛꯇꯥꯛꯂꯤꯕ ꯎꯃꯪ ꯂꯥꯏ ꯍꯔꯥꯎꯕꯒꯤ ꯑꯆꯧꯕ ꯊꯧꯗꯥꯡ ꯂꯧꯔꯤꯕ ꯑꯃꯥꯏꯕꯤꯕꯨ ꯑꯗꯨꯛ ꯍꯟꯊꯅ ꯂꯧꯕ ꯌꯥꯕ꯭ꯔꯅꯦ? ꯑꯋꯥꯡꯕ ꯐꯝꯕꯥꯜ ꯊꯛꯇ ꯊꯥꯡꯒꯠꯀꯗꯕꯅꯤ꯫ ꯂꯩꯀꯥꯏ ꯑꯃ, ꯂꯝꯗꯝ ꯑꯃꯒꯤ ꯆꯥꯛꯍꯣꯡ ꯉꯥꯍꯣꯡꯅꯕ ꯎꯃꯪ ꯂꯥꯏ ꯍꯔꯥꯎ ꯀꯨꯝꯍꯩ ꯁꯥꯟꯅꯔꯤꯕ ꯑꯃꯥꯏꯕꯤꯒꯤ ꯃꯆꯥ ꯑꯃꯕꯨ ꯑꯩꯒꯤ ꯇꯥꯂꯣꯏ ꯑꯣꯏꯅ ꯐꯪꯖꯕꯗꯤ ꯑꯋꯥꯡꯕ ꯑꯆꯧꯕ ꯎꯇꯣꯜ ꯊꯛꯇ ꯁꯥꯠꯄ ꯂꯩꯔꯥꯡ ꯑꯃꯕꯨ ꯍꯦꯛꯄ ꯐꯪꯖꯕꯅꯤ꯫ ꯑꯩ ꯂꯥꯏꯕꯛ ꯐꯕ ꯅꯨꯄꯥꯅꯤ꯫ ꯂꯥꯏꯄꯣꯛ ꯂꯥꯏꯒ ꯃꯔꯤ ꯂꯩꯅꯕ, ꯂꯥꯏꯒ ꯅꯛꯅꯅ ꯂꯩꯕ ꯃꯤꯑꯣꯏꯕ ꯑꯃꯒꯤ ꯃꯅꯥꯛꯇ ꯅꯨꯄꯥ ꯑꯣꯏꯗꯣꯏꯅꯦ ꯑꯩꯁꯦ꯫" ꯑꯁꯤ ꯍꯥꯏꯔꯒ ꯅꯣꯛꯊꯣꯔꯛꯏ꯫ ꯏꯆꯟ ꯏꯉꯛ ꯉꯛꯅ ꯅꯣꯡꯗꯥꯏꯔꯦꯝꯕꯨ ꯌꯦꯡꯉꯤ꯫ ꯅꯤꯡꯁꯤꯡ ꯅꯤꯡꯁꯤꯡ ꯏꯆꯟꯗꯨ ꯁꯨꯠ ꯁꯨꯠ ꯀꯞꯄꯤ꯫ ꯂꯥꯎ ꯈꯣꯡꯕ ꯇꯧꯈꯤꯗ꯭ꯔꯦ꯫ ꯅꯣꯡꯗꯥꯏꯔꯦꯝꯕꯅ ꯃꯄꯤꯗꯨ ꯇꯩꯊꯣꯛꯄꯤ꯫ ꯇꯌꯥꯜꯅ, "ꯃꯥꯏ ꯃꯤꯠꯀꯁꯤ ꯂꯣꯏꯅ ꯄꯣꯞꯄꯦ꯫" ꯂꯦꯝꯕꯅ, "ꯏꯆꯥ, ꯅꯪ ꯑꯩꯈꯣꯏꯕꯨ ꯈꯨꯠ ꯊꯥꯔꯕꯅꯦꯕ, ꯇꯧꯁꯤꯟꯅꯔꯒ ꯈꯪꯒꯅꯤꯕ꯫" ꯄꯥꯔꯤꯅ, "ꯅꯪ ꯅꯨꯄꯥꯁꯤ ꯑꯇꯥ ꯇꯥꯕꯗꯧꯅ ꯇꯥꯊꯣꯛꯀꯅꯤ ꯌꯦꯡꯉꯨ꯫" ꯏꯆꯟꯅ, "ꯇꯥꯅꯤꯡꯗꯦ ꯆꯣ, ꯅꯣꯏ ꯑꯍꯨꯝꯁꯨ꯫" ꯑꯣꯟꯁꯤꯟꯅꯔꯒ ꯃꯌꯥꯝꯗꯨ ꯅꯣꯛꯏ꯫ ꯏꯆꯟꯁꯨ ꯀꯞꯆꯔꯕꯁꯨ ꯅꯣꯛꯊꯣꯔꯛꯏ꯫ ꯅꯨꯄꯥ ꯃꯔꯤꯗꯨꯁꯨ ꯃꯥꯏ ꯄꯥꯛꯑꯦ ꯈꯪꯕꯒꯤ ꯅꯣꯛꯃꯤꯟꯅꯔꯤ꯫ ꯅꯣꯡꯉꯥꯜꯂꯒ ꯁꯅꯥꯖꯥꯎꯕ, ꯁꯅꯥꯍꯜ, ꯊꯣꯏꯕ, ꯑꯌꯤꯡꯕꯤ, ꯀꯨꯁꯨꯝ ꯑꯃꯗꯤ ꯉꯥꯟꯊꯣꯏ ꯄꯨꯟꯅ ꯁꯅꯥꯍꯜꯒꯤꯗ ꯊꯨꯡꯂꯔꯦ꯫ ꯑꯌꯤꯡꯕꯤꯗꯤ ꯋꯥꯕꯅ ꯇꯞ ꯇꯥꯔꯕꯅꯤ꯫ ꯇꯣꯂꯦꯟꯒꯤ ꯂꯩꯀꯥꯏꯒꯤ ꯃꯤꯌꯥꯝꯅ ꯄꯤꯕꯤꯔꯛꯄ ꯃꯤꯅꯨꯡꯁꯤ ꯑꯋꯥꯃꯜ, ꯃꯅꯥ ꯃꯁꯤꯡ, ꯁꯦꯠꯅꯕ ꯂꯩꯀꯥꯏ ꯑꯗꯨꯗ ꯁꯥꯕ ꯐꯅꯦꯛ, ꯐꯤ, ꯈꯨꯗꯣꯜ ꯃꯌꯥꯝ ꯑꯃ ꯇꯝꯂꯛꯏ꯫ ꯃꯤꯑꯣꯏꯕꯒꯤ ꯄꯨꯟꯁꯤ ꯀꯟꯕꯤꯔꯕꯗꯤ ꯊꯥꯒꯠꯄ ꯂꯥꯏꯒꯨꯝꯅ ꯏꯔꯥꯠ ꯊꯧꯅꯤꯕ ꯃꯁꯥꯅ ꯇꯥꯕꯅꯤ꯫ ꯑꯌꯤꯡꯕꯤꯒꯤ ꯃꯤꯡ ꯂꯩꯀꯥꯏꯒꯤ ꯃꯤꯌꯥꯝꯅ ꯆꯥꯔꯣꯜ ꯁꯨꯔꯣꯜꯗ ꯁꯣꯟꯅꯗꯨꯅ ꯂꯩꯍꯧꯔꯒꯅꯤ꯫ ꯑꯌꯤꯡꯕꯤꯕꯨ ꯅꯨꯡꯁꯤꯕꯗ ꯂꯩꯀꯥꯏꯁꯨ ꯁꯥꯒꯣꯟꯅꯒꯗꯧꯔꯤꯕꯅꯤ꯫ ꯑꯗꯨꯕꯨ ꯅꯤꯡꯁꯤꯡꯕꯒꯤ ꯃꯑꯣꯡ ꯇꯣꯉꯥꯜꯂꯤ꯫ ꯂꯤꯛꯂꯥꯏꯕꯨꯗꯤ ꯇꯨꯀꯠꯆꯅ ꯍꯪꯒꯣꯏꯅ ꯇꯤꯟꯁꯤꯟꯅꯒꯗꯧꯔꯤꯕꯅꯤ꯫ ꯋꯥꯖꯔꯕꯁꯨ ꯃꯆꯥꯒꯤ ꯃꯥꯏꯊꯣꯡ ꯎꯔꯒ ꯑꯋꯥꯕ ꯀꯣꯛꯊꯣꯛꯆꯅꯕ ꯍꯪꯖꯔꯛꯏ꯫ ꯑꯏꯪꯕꯤꯅ, "ꯅꯥꯎꯕ, ꯅꯆꯦꯗꯤ? ꯅꯆꯦ ꯀꯧꯔꯣ꯫" ꯅꯥꯎꯕꯅ, ꯂꯠꯀꯛ ꯇꯧꯔꯛꯏ꯫ ꯈꯥꯕꯒ ꯃꯈꯣꯏ ꯑꯅꯤ ꯏꯟꯅꯩ꯫ ꯁꯅꯥꯍꯜꯅ, "ꯀꯩꯗꯧꯔꯒꯦ ꯅꯥꯎꯕ? ꯅꯆꯦ ꯀꯧꯊꯣꯔꯛꯑꯣ ꯍꯥꯏꯔꯒ?" ꯅꯥꯎꯕꯅ, "ꯄꯥꯕꯨꯡ, ꯏꯃꯥ, ꯏꯆꯦ ꯂꯩꯇ꯭ꯔꯦ꯫" ꯈꯨꯝꯗꯣꯔꯛꯏꯕ ꯄꯥꯎꯈꯨꯝ ꯑꯗꯨꯗ ꯏꯉꯛ ꯉꯛꯏ꯫ ꯀꯨꯁꯨꯝꯅ, "ꯀꯔꯤꯅꯣ ꯂꯩꯇ꯭ꯔꯦ ꯍꯥꯏꯕꯕꯣ?" ꯅꯥꯎꯕ ꯃꯆꯤꯟ ꯂꯩꯊꯣꯛꯑꯒ, "ꯃꯇꯝ ꯑꯃꯒꯤ ꯏꯟꯗꯣꯜ ꯏꯕꯦꯝꯃ, ꯍꯧꯖꯤꯛꯀꯤꯅ ꯗꯗꯥ ꯅꯣꯡꯗꯥꯏꯔꯦꯝꯕꯒꯤ ꯏꯃꯥ, ꯏꯆꯦ ꯏꯆꯟꯗꯣ ꯌꯨꯝꯁꯤꯗ ꯂꯩꯇ꯭ꯔꯦ, ꯂꯩꯇ꯭ꯔꯦꯕ꯫" ꯊꯣꯏꯕꯅ, "ꯏꯍꯦ, ꯂꯩꯇ꯭ꯔꯦ ꯍꯥꯏꯕ ꯋꯥꯍꯩꯗꯨꯕꯨꯅꯤꯅꯦ꯫" ꯁꯅꯥꯖꯥꯎꯕꯅ, "ꯈꯥꯕ, ꯀꯔꯤꯅꯣ ꯍꯥ?" ꯈꯥꯕꯅ, "ꯃꯥꯝꯍꯟ, ꯏꯆꯦ ꯏꯆꯟꯗꯨ ꯂꯩꯇ꯭ꯔꯦ ꯌꯨꯝꯁꯤꯗ꯫" ꯏꯉꯥꯎ ꯉꯥꯎꯔꯦ ꯑꯍꯜꯁꯤꯡꯗꯨ, ꯑꯃꯅ ꯑꯃꯕꯨ ꯌꯦꯡꯅꯩ꯫ ꯉꯥꯟꯊꯣꯏꯅ, "ꯈꯥꯕ, ꯂꯩꯇ꯭ꯔꯦ ꯍꯥꯏꯔꯤꯕꯁꯤꯕꯨ ꯀꯔꯤ ꯍꯥꯏꯅꯤꯡꯉꯤꯕꯅꯣ ꯍꯥꯏꯕꯅꯤ?" ꯑꯏꯪꯕꯤꯅ, "ꯅꯥꯎꯕ, ꯉꯥꯎꯁꯤꯟꯅꯒꯅꯨ, ꯅꯆꯦ ꯀꯧꯊꯣꯔꯛꯑꯣ꯫" ꯅꯥꯎꯕꯅ, "ꯏꯃꯥ, ꯏꯆꯦ ꯂꯩꯇ꯭ꯔꯦꯕ ꯑꯩꯈꯣꯏ ꯌꯨꯝꯁꯤꯗ, ꯂꯩꯇ꯭ꯔꯦꯕ, ꯑꯩ ꯀꯧꯊꯣꯛꯄ ꯉꯝꯃꯔꯣꯏ꯫" ꯁꯅꯥꯍꯜꯅ, "ꯅꯥꯎꯕ!" ꯈꯣꯟ ꯀꯟꯇꯛꯅ ꯂꯥꯎꯔꯛꯏ꯫ ꯅꯥꯎꯕꯅ, "ꯄꯥꯕꯨꯡ, ꯑꯩꯈꯣꯏ ꯆꯦꯗꯨ ꯉꯔꯥꯡ ꯅꯨꯄꯥ ꯑꯃ ꯂꯥꯛꯑꯒ ꯍꯨꯔꯥꯟꯈ꯭ꯔꯦ꯫" "ꯀꯔꯤ?" ꯄꯥꯈꯠꯅ ꯈꯪꯂꯥꯎ ꯂꯥꯎꯔꯛꯏ ꯑꯍꯜ ꯇꯔꯨꯛꯇꯨ꯫ ꯉꯛꯅ ꯉꯛꯅꯁꯨ ꯌꯦꯡꯂꯒ ꯂꯩ꯫ ꯉꯛꯄꯁꯤꯡ ꯑꯁꯤꯕꯨ ꯅꯝꯈꯥꯏꯗꯨꯅ ꯊꯣꯏꯕꯒꯤ ꯄꯤꯈꯥꯎꯗ ꯌꯥꯎꯔꯤꯕ ꯃꯣꯕꯥꯏꯜ ꯑꯗꯨ ꯔꯤꯡ ꯀꯟꯅ ꯈꯤꯡꯂꯛꯏ꯫ ꯊꯣꯏꯕꯅ, "ꯍꯩ, ꯇꯌꯥꯜ, ꯀꯩꯗꯧꯔꯦ?" ꯇꯌꯥꯜꯅ, "ꯖꯄꯥꯟ, ꯂꯣꯇꯔꯤ ꯐꯥꯎꯔꯦ꯫" "ꯀꯔꯤ ꯂꯣꯇ꯭ꯔꯤ? ꯒꯥꯔꯤꯒꯤꯔꯣ? ꯁꯦꯜꯂꯣ? ꯅꯠꯇ꯭ꯔꯒ ꯀꯔꯤꯒꯤꯅꯣ? ꯀꯣꯟꯅ ꯇꯝꯃꯣ꯫ ꯍꯧꯖꯤꯛ ꯑꯔꯨꯕ ꯀꯦꯁ ꯑꯃ ꯃꯥꯌꯣꯛꯅꯔꯤ꯫" "ꯀꯦꯁꯇꯨꯅꯦ ꯂꯣꯇ꯭ꯔꯤ ꯐꯥꯎꯔꯤꯁꯦ꯫" ꯊꯣꯏꯕ ꯁꯅꯥꯍꯜ ꯍꯣꯏꯕꯨ ꯍꯥꯏꯔꯞ ꯌꯦꯡꯉꯛꯏ꯫ ꯅꯥꯎꯕꯒ ꯈꯥꯕꯒꯗꯤ ꯂꯦꯡꯕꯥꯜ ꯑꯅꯤꯗꯨ ꯊꯦꯡꯅꯔꯒ ꯅꯣꯛꯆꯩ꯫ ꯊꯣꯏꯕꯅ, "ꯍꯩ, ꯀꯔꯤꯅꯣ ꯇꯌꯥꯜ? ꯃꯌꯦꯛ ꯁꯦꯡꯍꯜꯂꯨ꯫ ꯐꯥꯒꯤ ꯌꯥꯗꯦ꯫" ꯇꯌꯥꯜꯅ, "ꯌꯦꯁ ꯖꯄꯥꯟ, ꯉꯔꯥꯡ ꯅꯨꯃꯤꯗꯥꯡ ꯅꯣꯡꯗꯥꯏꯔꯦꯝꯕꯅꯦ, ꯂꯦꯝꯕꯅꯦ, ꯄꯥꯔꯤꯅꯦ, ꯑꯩꯅꯦ, ꯑꯩꯈꯣꯏ ꯑꯍꯨꯝꯅ ꯅꯨꯄꯤ ꯑꯃ ꯍꯨꯔꯥꯜꯂꯒ ꯄꯨꯔꯛꯏꯕ꯫" ꯊꯣꯏꯕꯅ, "ꯀꯔꯤ? ꯀꯅꯥꯒꯤ ꯅꯨꯄꯤ? ꯍꯩ, ꯃꯊꯣꯡ ꯍꯨꯛꯇꯕ, ꯃꯑꯣꯡ ꯆꯥꯗꯕ ꯑꯝꯇ ꯉꯥꯡꯗ꯭ꯔꯤꯁꯤ ꯀꯔꯤꯒꯤꯅꯣ? ꯍꯥ?" "ꯑꯁ, ꯄꯥꯕꯨꯡ, ꯏꯆꯟꯗꯨ ꯉꯔꯥꯡ ꯅꯣꯡꯗꯥꯏꯔꯦꯝꯕꯒꯤꯗꯃꯛ ꯑꯩꯈꯣꯏ ꯃꯔꯤ ꯆꯪꯂꯒ ꯍꯨꯔꯥꯜꯂꯛꯑꯦꯕ꯫" ꯊꯣꯏꯕ ꯁꯥꯎꯔꯛꯀꯗ꯭ꯔꯥ ꯍꯥꯏꯔꯒ ꯃꯥꯅ ꯍꯦꯟꯅ ꯂꯥꯏ ꯑꯃ ꯌꯥꯎꯁꯤꯜꯂꯛꯈꯩ ꯍꯔꯥꯎꯏ꯫ "ꯍꯥ? ꯑꯋꯣꯏꯕꯔꯣ ꯅꯨꯄꯥ ꯃꯆꯥ? ꯀꯗꯥꯏꯗ ꯂꯩꯕ ꯍꯧꯖꯤꯛꯇꯤ?" ꯗꯌꯥꯜꯅ, "ꯑꯩꯈꯣꯏꯗ ꯅꯦꯃꯤ ꯖꯄꯥꯟ꯫ ꯑꯗꯣ ꯅꯪ ꯄꯥꯎ ꯅꯨꯡ ꯍꯥꯏꯗꯣꯛ ꯍꯥꯏꯖꯤꯟꯗꯣ ꯀꯃꯥꯏꯅ ꯇꯧꯁꯤ ꯍꯥꯏꯅꯣ? ꯇꯉꯥꯏ ꯐꯗꯅ ꯅꯦꯅꯦꯒꯁꯨ ꯇꯥꯟꯅꯔꯦ꯫ ꯂꯦꯝꯕ ꯄꯥꯔꯤ ꯑꯩꯈꯣꯏ ꯑꯍꯨꯝ ꯑꯣꯏꯅ ꯂꯥꯛꯎꯔꯣ? ꯖꯄꯥꯟꯅ ꯄꯥꯎ ꯑꯝꯇ ꯐꯥꯎꯅꯔꯣ꯫ ꯊꯦꯡꯉꯛꯀꯗꯧꯔꯦꯕ꯫ ꯅꯣꯏ ꯍꯜꯂꯛꯄ ꯉꯥꯏꯕꯅꯦ, ꯍꯜꯂꯛꯇ꯭ꯔꯦ꯫" "ꯌꯥꯔꯦ, ꯅꯨꯡꯉꯥꯏ ꯂꯩꯊꯣꯛꯎ꯫ ꯏꯄꯥꯅ ꯊꯣꯛꯄ ꯇꯧꯒꯅꯤ꯫ ꯊꯝꯃꯣ, ꯊꯝꯃꯣ꯫ ꯖꯄꯥꯟ, ꯀꯤꯁ ꯌꯨ꯫" ꯀꯣꯜꯗꯨ ꯀꯛꯈꯤꯕꯒ ꯊꯣꯏꯕꯒꯤ ꯁꯛꯐꯝ ꯀꯩꯅꯣꯝꯃ ꯇꯧꯔꯦ꯫ ꯈꯪꯍꯣꯡ ꯍꯣꯡꯉꯩ꯫ ꯊꯣꯏꯕꯅ, ꯅꯥꯎꯕꯅ, "ꯈꯨꯔꯥꯁꯤ ꯄꯥꯎ ꯌꯧꯔꯛꯑꯝꯒꯗꯕ ꯃꯥꯜꯂꯦꯕꯨ꯫" ꯈꯥꯕꯅ, "ꯌꯦꯡꯕꯗ ꯃꯥꯏꯊꯣꯡ ꯃꯀꯥ ꯂꯥꯝꯃꯤ꯫" ꯊꯣꯏꯕꯅ, "ꯋꯥꯆꯣꯏ ꯉꯥꯡꯂꯒ ꯂꯩꯒꯅꯨ, ꯍꯧꯅ ꯉꯥꯡꯗꯕ ꯁꯥ꯫ ꯆꯠꯂꯨ, ꯆꯥ ꯂꯣꯜꯂꯣ꯫" ꯅꯥꯎꯕꯅ, "ꯀꯥꯎꯏꯍꯦ꯫" ꯑꯅꯤꯗꯨ ꯆꯦꯟꯁꯤꯟꯈꯤ꯫ ꯊꯣꯏꯕꯅ, "ꯏꯇꯥꯎ ꯁꯅꯥꯖꯥꯎꯕ, ꯏꯇꯥꯎ ꯁꯅꯥꯍꯜꯗ ꯈꯨꯔꯨꯝꯕꯤꯕ ꯌꯥꯏꯅ?" ꯁꯅꯥꯖꯥꯎꯕꯒ ꯉꯥꯏꯗꯦ, ꯍꯦꯛꯇ ꯄꯥꯛꯊꯔꯛꯏ꯫ ꯁꯅꯥꯍꯜ ꯏꯉꯛ ꯉꯛꯅ ꯍꯧꯒꯠꯂꯤ꯫ "ꯅꯠꯇꯦ, ꯏꯇꯥꯎ ꯊꯣꯏꯕ꯫" ꯊꯣꯏꯕꯅ, "ꯀꯣꯏꯊꯣꯛ ꯀꯣꯏꯁꯤꯟ ꯇꯧꯔꯔꯣꯏ꯫ ꯏꯆꯥꯅꯨꯄꯤꯕꯨ ꯍꯨꯔꯥꯟꯈ꯭ꯔꯦ ꯍꯥꯏꯔꯤꯕ ꯅꯨꯄꯥ ꯃꯆꯥ ꯑꯇꯩ ꯀꯅꯥꯁꯨ ꯅꯠꯇꯦꯅꯦ, ꯏꯆꯥ ꯅꯣꯡꯗꯥꯏꯔꯦꯝꯕꯅꯤ꯫" ꯁꯅꯥꯖꯥꯎꯕꯅ, "ꯍꯥ? ꯑꯗꯨ ꯑꯣꯏꯔꯗꯤ ꯏꯆꯥꯅꯨꯄꯥ ꯅꯨꯄꯤ ꯆꯦꯜꯂꯕ? ꯑꯗꯨꯁꯨ ꯑꯩꯅ ꯄꯥꯝꯖꯕ ꯏꯃꯧ ꯅꯨꯄꯤ꯫ ꯏꯇꯥꯎ ꯁꯅꯥꯍꯜ, ꯑꯩ꯫" ꯇꯍꯥ ꯇꯍꯥ ꯁꯥꯡꯅ ꯇꯤꯡꯊꯣꯛꯈ꯭ꯔꯦ ꯁꯅꯥꯖꯥꯎꯕꯁꯨ꯫ ꯀꯨꯁꯨꯝ ꯉꯥꯟꯊꯣꯏ ꯑꯌꯤꯡꯕꯤ ꯉꯛꯅ ꯌꯦꯡꯅꯩ꯫ ꯁꯅꯥꯍꯜꯅ, "ꯑꯩꯕꯨ ꯃꯪꯂ ꯇꯥꯏꯕꯪꯂ ꯇꯧꯔꯤꯁꯤꯕꯨ?" ꯀꯨꯁꯨꯝꯅ, "ꯏꯃꯧ, ꯏꯃꯧ ꯅꯨꯄꯤ ꯐꯪꯂꯕ? ꯑꯗꯨꯁꯨ ꯑꯩꯅ ꯄꯥꯝꯖꯕꯤ ꯏꯅꯥꯎ ꯑꯌꯤꯡꯕꯤꯒꯤ ꯃꯆꯥꯅꯨꯄꯤ꯫ ꯏꯅꯥꯎ!" ꯑꯌꯤꯡꯕꯤ ꯊꯥꯖꯗ꯭ꯔꯗꯨꯅ ꯇꯨꯃꯤꯟꯅ ꯂꯩ꯫ ꯉꯥꯟꯊꯣꯏꯅ, "ꯅꯨꯄꯥ ꯊꯣꯛꯏ, ꯏꯆꯥꯇꯅꯤ, ꯅꯨꯄꯥ ꯊꯣꯛꯏ꯫" ꯑꯌꯤꯡꯕꯤꯅ, "ꯑꯩ ꯉꯥꯎꯔꯦ, ꯇꯔꯪ ꯑꯃ ꯆꯠꯂꯦ꯫" ꯀꯨꯁꯨꯝꯅ, "ꯆꯠꯂꯅꯨ, ꯆꯠꯂꯅꯨ, ꯑꯃꯥꯏꯕꯤꯒꯤ ꯃꯆꯥ ꯏꯆꯥ ꯏꯆꯟꯗꯣ ꯉꯁꯤꯗꯒꯤ ꯑꯩꯒꯤ ꯏꯃꯧ ꯑꯣꯏꯔꯕꯅꯦ꯫" ꯑꯌꯤꯡꯕꯤꯅ, "ꯏꯆꯦ꯫" ꯁꯅꯥꯍꯜꯅ, "ꯏꯌꯥ ꯅꯨꯄꯥꯁꯤ ꯃꯀꯨ ꯑꯩꯉꯣꯟꯗꯒꯤ ꯇꯥꯔꯦ꯫ ꯏꯇꯥꯎ ꯁꯅꯥꯖꯥꯎꯕ, ꯏꯇꯥꯎ ꯊꯣꯏꯕ꯫" ꯁꯅꯥꯖꯥꯎꯕ ꯊꯣꯏꯕ ꯄꯨꯟꯅ ꯈꯨꯝꯃꯛꯏ, "ꯏꯇꯥꯎ ꯁꯅꯥꯍꯜ꯫" ꯁꯅꯥꯍꯜꯅ, "ꯆꯥꯎꯅ ꯂꯨꯍꯣꯡꯊꯣꯛꯁꯤ꯫" ꯊꯣꯏꯕꯅ, "ꯑꯗꯨꯗꯤ ꯍꯥꯏꯗꯣꯛꯄ ꯂꯥꯛꯅꯗ꯭ꯔꯁꯨ ꯌꯥꯔꯦ꯫ ꯍꯧꯖꯤꯛ ꯑꯗꯨꯝ ꯃꯅꯦꯝ ꯑꯅꯤ, ꯃꯀꯨ ꯑꯅꯤ, ꯃꯃꯧ ꯆꯦꯜꯂꯛꯄꯒꯤ ꯄꯥꯎꯁꯨ ꯍꯥꯏꯗꯣꯛꯆꯔꯦ꯫" "ꯌꯥꯏꯅꯦ꯫" ꯑꯄꯨꯟꯕꯒꯤ ꯅꯨꯡꯉꯥꯏꯕ ꯃꯤꯅꯣꯛꯅ ꯌꯨꯝ ꯑꯗꯨ ꯄꯨꯝꯅꯤꯜ ꯅꯤꯜꯂꯤ꯫ ꯑꯗꯨꯕꯨ ꯃꯤꯒꯤ ꯐꯠꯇꯕ ꯇꯧꯕ, ꯃꯤꯒꯤ ꯃꯥꯡꯅꯕ ꯁꯤꯜꯂꯒ ꯍꯔꯥꯎꯖꯈꯤꯕ ꯂꯤꯛꯂꯥꯏꯗꯤ ꯃꯔꯣꯜꯁꯨ ꯊꯣꯛꯇ, ꯃꯃꯤꯠꯁꯨ ꯎꯗ, ꯑꯣꯟꯅ ꯊꯣꯏꯅ ꯋꯥꯅ ꯆꯥꯛꯅ ꯈꯥꯡꯂꯦ꯫ ꯃꯃꯥꯏ ꯃꯃꯤꯠ, ꯃꯈꯣꯡ ꯃꯈꯨꯠ ꯂꯣꯏꯅ ꯄꯣꯝꯈꯠꯂꯦ꯫ ꯄꯨꯛꯁꯨ ꯌꯥꯝ ꯊꯤꯅ ꯁꯥꯊꯤꯅ ꯀꯟꯈꯠꯂꯦ꯫ ꯎꯟꯁꯥꯁꯨ ꯂꯥꯏꯊꯨꯡ ꯂꯥꯏꯅꯥ ꯄꯛꯄ ꯃꯤꯗꯧꯅ ꯃꯆꯤ ꯃꯆꯤ ꯍꯨꯕꯥꯠꯄ, ꯐꯨꯔꯤ ꯆꯒ꯭ꯔꯤꯛ ꯁꯧꯅ ꯊꯨꯡꯅ ꯄꯛꯄ, ꯄꯣꯝꯕ, ꯅꯥꯏ ꯎꯝꯗꯨꯅ ꯃꯆꯨꯝ ꯇꯥꯕ, ꯌꯦꯡꯕꯗ ꯇꯨꯀꯠꯆꯕ ꯍꯪꯒꯣꯏꯕ ꯄꯤꯛ ꯊꯜꯂꯦ꯫ ꯃꯅꯥꯛꯇ ꯀꯅꯥ ꯑꯃꯠꯇ ꯆꯪꯅꯤꯡꯗ꯭ꯔꯦ, ꯆꯪꯁꯨ ꯆꯪꯗꯦ꯫ ꯍꯦꯟꯊꯣꯏꯗꯤ ꯍꯟꯅ ꯐꯥꯎꯕ ꯌꯦꯡꯈꯤꯗ꯭ꯔꯦ꯫ ꯊꯣꯏꯅꯨꯗꯤ ꯃꯆꯦꯅꯤꯅ ꯃꯅꯥꯎꯅꯨꯄꯤꯕꯨ ꯃꯤꯀꯨꯞ ꯑꯃꯠꯇ ꯊꯥꯗꯣꯛꯇꯅ ꯁꯦꯟꯅꯖꯩ꯫ ꯃꯁꯤ ꯑꯣꯏꯕ ꯇꯥꯏ, ꯃꯤꯑꯣꯏꯕꯅ ꯁꯤꯔꯝꯗꯥꯏꯒꯤ ꯈꯜꯂꯨ꯫ ꯁꯤꯔꯝꯗꯥꯏꯗ ꯏꯁꯤꯡ ꯈꯨꯌꯥ ꯑꯃꯠꯇ ꯑꯣꯏꯔꯕꯁꯨ ꯄꯤꯊꯛꯄꯤꯅꯕ ꯀꯅꯥꯁꯨ ꯂꯩꯔꯣꯏ꯫ ꯄꯨꯛꯆꯦꯜ ꯆꯥꯎꯊꯣꯛꯎ꯫ ꯃꯤꯑꯣꯏꯕꯒꯤ ꯃꯥꯡꯅꯕ ꯇꯧꯒꯅꯨ ꯇꯠꯇꯅ ꯍꯥꯏꯅꯕꯗꯨ꯫ ꯄꯥꯡꯒꯜ ꯐꯔꯤꯉꯩ ꯐꯠꯇꯕ ꯂꯝꯆꯠ ꯆꯠꯀꯅꯨ꯫ ꯊꯛ ꯈꯥ ꯈꯪꯅ ꯆꯠꯂꯨ꯫ ꯇꯥꯏꯕꯪ ꯃꯤꯑꯣꯏꯕ ꯑꯣꯏꯅ ꯄꯣꯛꯂꯕꯗꯤ ꯃꯤꯔꯝꯆꯠ ꯆꯠꯂꯨ, ꯁꯥꯔꯝꯆꯠ ꯆꯠꯀꯅꯨ꯫ ꯇꯨꯡꯒꯤ ꯂꯝꯕꯤꯗ ꯀꯅꯥꯁꯨ ꯂꯩꯔꯣꯏ꯫ ꯆꯦꯛꯇ ꯆꯦꯛꯁꯤꯜꯂꯛꯑꯒ ꯉꯥꯎꯃꯤꯟꯅꯈꯤꯕ, ꯂꯥꯡꯃꯤꯟꯅꯈꯤꯕ, ꯑꯣꯛꯇꯕ ꯂꯝꯆꯠ ꯆꯠꯃꯤꯟꯅꯈꯤꯕ ꯃꯌꯥꯝ ꯑꯗꯨ ꯅꯪꯅ ꯂꯩꯈꯥ ꯇꯥꯅ ꯃꯥꯡꯂꯒ ꯍꯔꯥꯎꯅ ꯃꯣꯃꯣꯟ ꯃꯤꯅꯣꯛ ꯅꯣꯛꯂꯒ ꯂꯣꯟꯅ ꯂꯣꯟꯅ ꯆꯤꯡꯅ ꯆꯤꯡꯅ ꯌꯦꯡꯂꯒ ꯀꯂꯛ ꯄꯦꯟꯅ ꯂꯩꯗꯣꯏꯅꯤ꯫ ꯃꯇꯝ ꯑꯃꯒꯤ ꯂꯤꯛꯂꯥꯏꯒꯤ ꯐꯠꯂꯝꯗꯕ ꯐꯠꯇꯕ ꯇꯧꯈꯤꯕ ꯋꯥꯔꯤꯁꯤꯡ ꯑꯗꯨ ꯃꯍꯥꯛꯀꯤ ꯃꯄꯨꯔꯣꯏꯕꯁꯨ ꯇꯥꯕꯗꯒꯤ ꯈꯥꯏꯅꯗꯨꯅ ꯂꯩꯔꯕꯅꯤ꯫ ꯑꯗꯨꯅ ꯃꯆꯦ ꯊꯣꯏꯅꯨꯒꯤ ꯌꯨꯝꯗ ꯃꯍꯥꯛꯁꯨ ꯂꯩꯕ ꯇꯥꯈꯤꯕꯅꯤ꯫ ꯑꯍꯤꯡꯗ ꯂꯤꯛꯂꯥꯏ ꯏꯁꯤꯡ ꯈꯧꯔꯥꯡꯕꯅ ꯈꯅꯥꯎ ꯈ꯭ꯔꯛ ꯈ꯭ꯔꯛ ꯀꯪꯂꯛꯏ꯫ ꯇꯤꯟ ꯀꯨꯠ ꯀꯨꯠ ꯋꯥꯅ ꯌꯣꯠꯂꯤ꯫ ꯑꯗꯨꯕꯨ ꯀꯅꯥꯁꯨ ꯏꯁꯤꯡ ꯄꯤꯊꯛꯄꯤꯅꯕ ꯂꯩꯇꯦ꯫ ꯃꯆꯦ ꯊꯣꯏꯅꯨꯗꯤ ꯀꯥꯡꯈꯜ ꯆꯩꯈꯣꯛꯇ ꯉꯥꯊꯗꯨꯅ ꯇꯨꯝꯂꯤ꯫ ꯃꯆꯦꯕꯨ ꯍꯧꯗꯣꯛꯄꯁꯨ ꯉꯝꯖꯗ ꯈꯨꯠꯇꯨ ꯊꯥꯡꯒꯠꯇꯨꯅ ꯈꯥꯡꯈꯤꯕꯅꯤ꯫ ꯂꯤꯛꯂꯥꯏ ꯏꯁꯤꯡ ꯈꯧꯔꯥꯡꯕ ꯍꯦꯟꯃꯟꯈꯤꯕꯅ ꯊꯣꯏꯅꯨꯕꯨ ꯍꯧꯗꯣꯛꯂꯨꯕ ꯇꯧꯗꯅ ꯍꯧꯒꯠꯂꯒ ꯐꯃꯥꯡꯒꯤ ꯇꯦꯕꯜ ꯃꯊꯛꯇ ꯂꯩꯔꯤꯕ ꯏꯁꯤꯡ ꯕꯣꯇꯜꯗꯨ ꯄꯥꯏꯈꯠꯀꯦ ꯇꯧꯕꯗ ꯂꯩꯃꯥꯏꯗ ꯄꯣꯞ ꯇꯥꯈꯤ꯫ ꯃꯤꯍꯨꯜ ꯊꯥꯍꯨꯜ ꯑꯥ ꯌꯧꯏ꯫ ꯃꯅꯥꯛꯇ ꯐꯤꯔꯨꯛꯀꯨꯝꯕ ꯃꯨꯁꯨꯛ ꯃꯨꯕ ꯑꯃ ꯂꯦꯞꯇꯨꯅ ꯂꯩꯔꯝꯃꯤ꯫ ꯑꯀꯤ ꯑꯈꯪ ꯀꯔꯤꯝꯇ ꯄꯤꯔꯝꯗꯦ꯫ ꯍꯨꯠ ꯇꯨꯡ ꯂꯩꯊꯣꯛꯇꯨꯅ ꯆꯠꯈꯤꯕꯣꯏ ꯃꯥꯡꯈꯤꯕꯣꯏ ꯇꯧꯏ꯫ ꯃꯤꯔ ꯂꯥꯏꯔ ꯈꯪꯗꯕ ꯑꯃꯗꯨ ꯊꯣꯛꯈꯤꯕꯒ ꯂꯤꯛꯂꯥꯏ ꯈꯅꯥꯎ ꯀꯪꯂꯝꯕꯗꯨ ꯀꯥ ꯑꯃ ꯍꯦꯟꯅ ꯀꯪꯁꯤꯜꯂꯛꯏ꯫ ꯀꯪꯁꯤꯜꯂꯛꯂꯤꯕ ꯈꯅꯥꯎꯗꯨ ꯏꯁꯤꯡ ꯀꯣꯔꯐꯨ ꯑꯃ ꯊꯛꯂꯕꯁꯨ ꯄꯦꯟꯕ ꯅꯥꯏꯔꯔꯣꯏ꯫ ꯍꯧꯒꯠꯀꯦ ꯈꯜꯂꯕꯁꯨ ꯍꯧꯒꯠꯄ ꯉꯝꯗ꯭ꯔꯦ꯫ ꯃꯈꯣꯡ ꯃꯈꯨꯠ ꯊꯛ ꯊꯛ ꯅꯤꯛꯏ꯫ ꯂꯩꯃꯥꯏꯗ ꯇꯥꯔꯤꯕ ꯕꯣꯇꯜ ꯑꯗꯨ ꯈꯨꯠꯅ ꯂꯥꯝꯕ ꯐꯪꯂꯦ꯫ ꯄ꯭ꯔꯞ ꯄ꯭ꯔꯞ ꯃꯈꯨꯠ ꯍꯥꯡꯗꯣꯛꯇꯨꯅ ꯊꯛꯅꯕ ꯈꯅꯥꯎꯗ ꯍꯩꯖꯤꯟꯕ ꯂꯥꯛꯅꯩ꯫ ꯑꯗꯨꯕꯨ ꯂꯥꯎꯅ ꯀꯥꯊꯣꯛꯂꯤꯕ ꯈꯅꯥꯎꯗꯗꯤ ꯑꯃꯠꯇ ꯇꯥꯗ꯭ꯔꯦ꯫ ꯏꯁꯤꯡꯗꯨ ꯐꯩꯅ ꯐꯩꯅ ꯈꯖꯥꯏꯗ ꯈꯔ ꯍꯩꯖꯤꯟ, ꯂꯦꯡꯕꯥꯟꯗ ꯈꯔ ꯍꯩꯖꯤꯟ, ꯃꯁꯥꯗꯨ ꯄꯨꯡꯂꯨꯞ ꯂꯨꯞꯄꯦ꯫ ꯂꯤꯛꯂꯥꯏ ꯄ꯭ꯔꯣꯛ ꯄ꯭ꯔꯣꯛ ꯆꯥꯛꯏ꯫ ꯕꯣꯇꯜꯗꯨ ꯂꯥꯛꯇꯨꯅ ꯂꯪꯊꯣꯛꯏ꯫ ꯑꯗꯨꯒ ꯃꯁꯥꯅ ꯃꯁꯥꯒꯤ ꯃꯁꯝꯗꯨ ꯐꯣꯏꯗꯠꯆꯩ꯫ ꯃꯁꯥꯅ ꯂꯦꯞꯀꯦ ꯇꯧꯔꯕꯁꯨ ꯉꯝꯖꯗ꯭ꯔꯦ꯫ ꯏꯁꯤꯡ ꯈꯧꯔꯥꯡꯕ ꯈꯥꯡꯂꯝꯕꯗꯒꯤ ꯐꯃꯨꯡꯗꯒꯤ ꯃꯈꯥꯗ ꯑꯣꯟꯊꯔꯛꯏ꯫ ꯊꯔꯣ ꯊꯔꯣ ꯑꯣꯜꯂꯒ ꯂꯩꯔꯝꯕꯗꯒꯤ ꯎꯞꯁꯤꯟꯗꯨꯅ ꯃꯈꯣꯡ ꯃꯈꯨꯠ ꯆꯞ ꯇꯤꯡꯊꯣꯛꯂꯒ ꯂꯩ꯫ ꯑꯍꯤꯡ ꯑꯗꯨꯗ ꯏꯪꯈꯣꯜ ꯑꯗꯨꯒꯤ ꯎꯁꯥꯗ ꯇꯣꯡꯕ ꯃꯀꯨ ꯆꯦꯛꯂꯥꯗꯨ ꯃꯤꯠ ꯀꯣꯔꯣ ꯀꯣꯔꯣ ꯑꯣꯠꯇꯨꯅ ꯃꯥꯏꯀꯩ ꯁꯤꯟꯕ ꯊꯨꯡꯅ ꯌꯦꯡꯏ꯫ ꯑꯗꯨꯗꯒꯤ ꯍꯧꯅ ꯍꯧꯅꯁꯨ ꯑꯍꯨꯝꯂꯛ ꯈꯣꯡꯂꯝꯂꯒ ꯎꯅꯥꯂꯛꯇ ꯂꯣꯠꯈꯤ꯫ ꯀꯅꯥꯕꯨ ꯀꯤꯔꯤꯕ ꯆꯦꯛꯂꯥ ꯃꯍꯥꯛꯅ ꯃꯀꯨ ꯑꯁꯤꯅ ꯇꯣꯡꯂꯤꯕ ꯎꯄꯥꯜ ꯑꯁꯤꯒꯤ ꯈ꯭ꯋꯥꯏꯗꯒꯤ ꯃꯇꯣꯜꯗ ꯆꯦꯡꯂꯩꯒꯤ ꯍꯛꯆꯥꯡꯒꯤ ꯃꯃꯤ ꯑꯗꯨ ꯋꯥꯡ ꯆꯥꯎꯔꯕ ꯃꯩꯅ ꯄꯨꯝꯉꯥꯟ ꯉꯥꯜꯂꯕ ꯌꯨꯝ ꯑꯗꯨꯕꯨ ꯁꯪꯇ꯭ꯔꯤꯛ ꯌꯦꯡꯗꯨꯅ ꯂꯩ꯫ ꯉꯥꯏꯍꯥꯛ ꯌꯦꯡꯂꯝꯂꯒ ꯃꯃꯤ ꯑꯗꯨ ꯈꯨꯠ ꯐꯟꯗꯣꯛꯇꯨꯅ ꯑꯇꯤꯌꯥꯗ ꯌꯦꯡꯈꯠꯂꯒ ꯅꯤꯡꯉꯝꯗꯅ ꯇꯦꯡꯊꯥꯔꯤꯕ꯭ꯔꯥ ꯋꯥꯀꯠꯂꯤꯕ꯭ꯔꯥ ꯑꯌꯥꯛꯄ ꯈꯣꯟꯖꯦꯜꯅ ꯍꯧꯅ ꯂꯥꯎꯈꯠꯂꯛꯏ꯫ ꯎꯁꯥ ꯑꯗꯨꯗ ꯇꯣꯡꯂꯝꯕ ꯃꯀꯨ ꯑꯗꯨꯁꯨ ꯆ꯭ꯔꯦꯛ ꯂꯥꯎꯅ ꯈꯣꯡꯂꯝꯂꯒ ꯄꯥꯏꯈꯤ, ꯃꯥꯏꯀꯩ ꯁꯔꯥꯏ ꯈꯪꯗꯅ꯫ ꯆꯦꯡꯂꯩꯒꯤ ꯍꯛꯆꯥꯡꯒꯤ ꯃꯃꯤ ꯑꯗꯨꯅ ꯇꯦꯡꯊꯥꯕꯒꯤ ꯃꯈꯣꯜ ꯃꯔꯛꯇ ꯑꯇꯤꯌꯥꯁꯨ ꯑꯈꯥꯛ ꯑꯔꯥꯎ ꯇꯧꯔꯛꯏ꯫ ꯃꯩ ꯆꯦꯠ ꯆꯦꯠ ꯆꯦꯛꯈꯥꯏꯕꯒꯨꯝ ꯇꯧꯏ꯫ ꯑꯃꯝ ꯑꯍꯤꯡ ꯑꯁꯤꯅ ꯆꯦꯡꯂꯩꯒꯤ ꯑꯣꯠꯄꯤꯔꯕ ꯍꯛꯆꯥꯡꯒꯤ ꯃꯃꯤ ꯑꯁꯤꯒꯤ ꯅꯤꯡꯕ ꯊꯨꯡꯕꯒ ꯄꯥꯡꯀꯛ ꯑꯣꯏꯈ꯭ꯔꯦ꯫ ꯃꯇꯥꯡ ꯑꯁꯤꯗ ꯑꯃꯥꯏꯕꯤꯒꯤ ꯃꯆꯥ ꯍꯥꯏꯔꯤꯕ ꯋꯥꯔꯤ ꯑꯁꯤ ꯂꯣꯏꯁꯤꯟꯖꯔꯦ꯫ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯔꯤꯕ ꯂꯤꯁꯅꯔ ꯈꯨꯗꯤꯡꯃꯛꯄꯨ ꯃꯅꯤꯄꯨꯔꯤ ꯁ꯭ꯇꯣꯔꯤ ꯀꯂꯦꯛꯁꯟꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯋꯥꯔꯤꯁꯤ ꯄꯥꯊꯣꯛꯆꯈꯤꯕ ꯃꯇꯝꯗ ꯁꯣꯏꯈꯤꯕ ꯂꯥꯟꯈꯤꯕ ꯀꯌꯥ ꯑꯃ ꯌꯥꯎꯔꯝꯂꯕꯁꯨ, ꯇꯥꯕꯤꯔꯤꯕ ꯈꯨꯗꯤꯡꯃꯛꯅ ꯉꯥꯛꯄꯤꯒꯅꯤ ꯅꯤꯡꯖꯩ꯫